ꯃꯩꯇꯩꯗ ꯇꯥꯏꯅꯁꯟꯕ ꯌꯥꯔꯣꯏ꯫ ꯀꯨꯀꯤꯁꯤꯡꯗ ꯆꯞ ꯆꯥꯕ ꯑꯦꯛꯁꯟ ꯂꯧꯈꯠꯄꯤꯌꯨ꯫ ꯍꯧꯖꯤꯛ ꯍꯧꯖꯤꯛ ꯀꯨꯀꯤꯁꯤꯡꯅ ꯃꯩꯇꯩꯒꯤ ꯃꯊꯛꯇ ꯃꯁꯤꯡ ꯊꯤꯉꯝꯗꯅ ꯂꯥꯟꯗꯥꯈ꯭ꯔꯕꯅꯤ꯫ ꯑꯗꯣ ꯍꯧꯖꯤꯛ ꯚꯤꯗꯤꯑꯣ ꯈꯔ ꯃꯌꯥꯝꯒꯤ ꯃꯐꯝꯗ ꯊꯝꯖꯔꯛꯀꯦ꯫ ꯁꯦꯟꯇ꯭ꯔꯦꯜ ꯒꯚꯔꯟꯃꯦꯟꯠꯅ ꯍꯥꯏꯔꯤꯕ ꯚꯤꯗꯤꯑꯣꯁꯤꯡꯁꯦ ꯀꯥꯎꯈꯤꯕ ꯇꯥꯔꯁꯨ ꯃꯩꯇꯩ ꯑꯩꯈꯣꯏꯒꯤ ꯊꯃꯣꯏꯗ ꯆꯥꯛꯏꯕ ꯃꯩꯆꯥꯛ ꯃꯌꯥꯝꯁꯦ, ꯑꯁꯤ ꯚꯤꯗꯤꯑꯣ ꯃꯌꯥꯝꯁꯦ ꯎꯔꯒ, ꯑꯁꯤ ꯚꯤꯗꯤꯑꯣ ꯃꯌꯥꯝꯁꯦ ꯑꯩꯈꯣꯏꯒꯤ ꯊꯃꯣꯏꯗ ꯆꯨꯗꯨꯅ ꯂꯩꯔꯦ ꯍꯥꯏꯕꯁꯦ ꯁꯦꯟꯇ꯭ꯔꯦꯜ ꯒꯚꯔꯟꯃꯦꯟꯠ ꯌꯧꯅꯕ ꯚꯤꯗꯤꯑꯣꯁꯦ ꯑꯃꯨꯛꯀ ꯑꯃꯨꯛ ꯄꯨꯈꯠꯆꯔꯛꯄꯅꯤ꯫ ꯁꯦꯟꯇ꯭ꯔꯦꯜ ꯒꯚꯔꯟꯃꯦꯟꯠꯗꯤ ꯀꯥꯎꯕꯤꯈ꯭ꯔ ꯃꯥꯜꯂꯦ꯫ ꯑꯩꯈꯣꯏꯒꯤꯗꯤ ꯑꯊꯧꯕ ꯀꯌꯥ ꯑꯃ ꯊꯋꯥꯏꯅ ꯄꯣꯟꯊꯥ ꯑꯣꯏꯈ꯭ꯔꯕꯅꯤꯅ ꯑꯩꯈꯣꯏꯗꯤ ꯀꯥꯎꯗꯦ꯫ ꯑꯗꯨꯅ ꯃꯩꯇꯩꯗ ꯇꯥꯏꯅꯁꯟꯕ ꯌꯥꯔꯣꯏ, ꯃꯩꯇꯩꯗ ꯇꯥꯏꯅꯒꯅꯨ꯫ ꯁꯨꯄ꯭ꯔꯤꯝ ꯀꯣꯔꯠꯅ ꯀꯨꯀꯤꯁꯤꯡꯗ ST status ꯄꯤꯐꯝ ꯊꯣꯛꯇꯦ ꯍꯥꯏꯅ ꯍꯥꯏꯅ ꯉꯁꯤ ꯌꯧꯐꯥꯎꯗ ꯀꯨꯀꯤ ꯑꯃꯗꯤ ꯖꯣꯃꯤꯒꯤ ꯃꯊꯛꯇ ꯂꯩꯔꯤꯕ ST ꯁ꯭ꯇꯦꯇꯁꯁꯦ ꯀꯔꯤꯒꯤ ꯂꯧꯊꯣꯛꯇ꯭ꯔꯤꯕꯅꯣ ꯍꯥꯏꯕꯁꯦ ꯋꯥꯍꯪ ꯑꯣꯏꯅ ꯍꯪꯖꯒꯦ꯫ ꯑꯗꯣ ꯚꯤꯗꯤꯑꯣ ꯈꯔ ꯌꯦꯡꯃꯤꯟꯅꯁꯤ, ꯏꯆꯤꯟ ꯏꯅꯥꯎ ꯃꯌꯥꯝ꯫ ꯀꯨꯀꯤꯁꯤꯡꯅ ꯑꯆꯨꯝꯕ ꯁꯥꯕ ꯌꯥꯔꯣꯏ꯫ ꯑꯁꯤꯒꯨꯝꯕ ꯇꯝꯊꯤ ꯇꯝꯊꯤꯈ꯭ꯔꯕ ꯈꯨꯠꯂꯥꯏ ꯀꯌꯥ ꯑꯃ ꯄꯥꯏꯔꯒ ꯃꯩꯇꯩꯒꯤ ꯃꯊꯛꯇ ꯂꯥꯟꯗꯥꯔꯒ ꯃꯩꯇꯩꯒꯤ ꯌꯨꯝ ꯀꯩ ꯃꯥꯡꯍꯟ ꯇꯥꯛꯍꯟꯈꯤꯕ ꯊꯣꯛꯈꯤꯕꯅꯤ꯫ ꯀꯨꯀꯤꯁꯤꯡꯗ ꯇꯦꯔꯣꯔꯤꯁꯅꯦꯅ ꯂꯥꯎꯊꯣꯛꯀꯗꯕꯅꯤ꯫ ꯑꯩꯈꯣꯏꯒꯤ ꯍꯧꯖꯤꯛ ꯍꯧꯖꯤꯛ ꯂꯩꯔꯤꯕ ꯁꯦꯟꯇ꯭ꯔꯦꯜ ꯒꯚꯔꯟꯃꯦꯟꯠꯅ ꯑꯁꯤꯒꯤ ꯃꯊꯛꯇ ꯑꯀꯟꯕ ꯃꯤꯠꯌꯦꯡ ꯆꯪꯁꯤꯟꯕꯤꯌꯨ ꯍꯥꯏꯕ ꯋꯥꯐꯝꯁꯤ ꯊꯝꯖꯒꯦ꯫ ꯑꯁꯤ ꯍꯧꯖꯤꯛꯀꯤ ꯚꯤꯗꯤꯑꯣ ꯅꯠꯇ꯭ꯔꯒꯁꯨ ꯑꯁꯤꯒꯨꯝꯕ ꯚꯤꯗꯤꯑꯣ ꯀꯌꯥ ꯑꯃ ꯑꯩꯈꯣꯏꯒꯤ ꯊꯃꯣꯏ ꯁꯣꯛꯄ ꯚꯤꯗꯤꯑꯣ ꯃꯌꯥꯝ ꯑꯃ ꯂꯩꯔꯤ ꯍꯥꯏꯕꯁꯦ ꯁꯦꯟꯇ꯭ꯔꯦꯜ ꯒꯚꯔꯟꯃꯦꯟꯠꯅ ꯈꯪꯕꯤꯒꯅꯤ ꯍꯥꯏꯕꯒꯤ ꯊꯥꯖꯕꯁꯦ ꯊꯝꯖꯔꯤ꯫ आप सभी को नमस्ते। आज फिर से एक वीडियो लेकर आई हूँ आप सभी को दिखाने के लिए। देखिए, चुरचांदपुर पर कुकी इलीगल इमिग्रेंट्स, कुकी नार्को टेररिस्ट लोगों ने किस तरह से मैतेई लोगों के घरों के ऊपर हमला किया है। ये क्या हथियार कुकी लोग इस्तेमाल कर रहा है, देखिए। आतंकवादी से भी ज़्यादा आतंकवाद है ये लोग। देखिए, किस तरह से हरकत कर रहे हैं, मैतेई लोगों के ऊपर किस तरह से टॉर्चर कर रहे हैं। इन सब के ऊपर हमारे सेंट्रल गवर्नमेंट जल्द से जल्द एक्शन लेंगे और जल्द से जल्द इन लोगों को ऊपर कार्रवाई करेंगे, ये उम्मीद करते हैं हम हमारे सेंट्रल गवर्नमेंट के ऊपर। चलिए, ये वीडियो भी देख लेते हैं, कुकी टेररिस्ट लोग किस तरह से मैतेई लोगों के ऊपर हमला करते हैं, अटैक करते हैं। देखिए। Chim hoi ei. Fue, fue. Fu lo. Thuak lo di ki chio. Deng khai a. Deng khai bile. Fue, fue. Pakka. ꯏꯅꯥꯎ ꯃꯌꯥꯝ, ꯌꯥꯝꯅ ꯑꯂꯨꯕ ꯄꯥꯎ ꯑꯃ, ꯁꯨꯄ꯭ꯔꯤꯝ ꯀꯣꯔꯠꯇꯒꯤ ꯀꯨꯀꯤ ꯑꯃꯗꯤ ꯖꯣꯃꯤꯗ ST status ꯄꯤꯐꯝ ꯊꯣꯛꯇꯦ ꯍꯥꯏꯅ ꯁꯨꯄ꯭ꯔꯤꯝ ꯀꯣꯔꯠꯀꯤ ꯃꯥꯏꯀꯩꯗꯒꯤ ꯖꯖꯃꯦꯟ ꯊꯣꯛꯈ꯭ꯔꯦ꯫ ꯀꯨꯀꯤ ꯑꯃꯗꯤ ꯖꯣꯃꯤꯁꯤꯡꯁꯦ ꯑꯣꯔꯤꯖꯤꯅꯦꯜ ꯏꯟꯍꯦꯕꯤꯇꯦꯟꯁ ꯅꯠꯇꯦ, ꯃꯈꯣꯏꯁꯦ ꯅꯣꯔꯠ ꯏꯁꯠꯀꯤ ꯑꯁꯦꯡꯕ ꯌꯦꯜꯍꯧꯃꯤ ꯅꯠꯇꯦ꯫ ꯑꯗꯨꯅ ꯀꯨꯀꯤ ꯑꯃꯗꯤ ꯖꯣꯃꯤꯗ ST status ꯄꯤꯐꯝ ꯊꯣꯛꯇꯦ ꯍꯥꯏꯅ ꯁꯨꯄ꯭ꯔꯤꯝ ꯀꯣꯔꯠꯀꯤ ꯃꯥꯏꯀꯩꯗꯒꯤ ꯖꯖꯃꯦꯟ ꯊꯝꯈ꯭ꯔꯦ꯫ ꯁꯤꯒꯤ ꯄꯥꯎꯁꯦ ꯌꯦꯡꯃꯤꯟꯅꯔꯁꯤ꯫ ꯁꯨꯄ꯭ꯔꯤꯝ ꯀꯣꯔꯠꯇꯒꯤ ꯑꯣꯔꯗꯔ ꯊꯣꯛꯅ ꯊꯣꯛꯅ ꯍꯧꯖꯤꯛ ꯐꯥꯎꯕꯗ ꯀꯨꯀꯤ ꯑꯃꯗꯤ ꯖꯣꯃꯤꯒꯤ ꯃꯊꯛꯇ ꯂꯩꯔꯤꯕ ST ꯁ꯭ꯇꯦꯇꯁꯁꯦ ꯍꯧꯖꯤꯛ ꯐꯥꯎꯕꯗ ꯂꯧꯊꯣꯛꯇ꯭ꯔꯤꯕ ꯀꯔꯤꯒꯤꯅꯣꯕ? ꯄꯥꯎꯁꯦ ꯇꯥꯃꯤꯟꯅꯔꯁꯤ꯫ ꯑꯁꯤꯒꯨꯝꯕ ꯄꯥꯎꯁꯦ ꯑꯩꯈꯣꯏꯅ ꯌꯥꯔꯤꯃꯈꯩ ꯁꯤꯌꯥꯔ ꯇꯧꯔꯒ ꯃꯥꯂꯦꯝ ꯄꯨꯝꯕꯗ ꯈꯪꯍꯟꯁꯤ ꯍꯥꯏꯕ ꯖꯖꯃꯦꯟ, ꯁꯨꯄ꯭ꯔꯤꯝ ꯀꯣꯔꯠꯀꯤ ꯃꯥꯏꯀꯩꯗꯒꯤ ꯊꯣꯛꯈꯤꯕ ꯖꯖꯃꯦꯟꯅꯤ꯫ ꯀꯨꯀꯤ ꯑꯃꯗꯤ ꯖꯣꯃꯤꯁꯦ ꯑꯣꯔꯤꯖꯤꯅꯦꯜ ꯏꯟꯍꯦꯕꯤꯇꯦꯟꯁ ꯅꯠꯇꯦ, ꯑꯗꯨꯅ ꯀꯨꯀꯤ ꯑꯃꯗꯤ ꯖꯣꯃꯤꯗ ST status ꯄꯤꯐꯝ ꯊꯣꯛꯇꯦ ꯍꯥꯏꯕꯁꯦ ꯇꯥꯃꯤꯟꯅꯔꯁꯤ, ꯏꯆꯤꯟ ꯏꯅꯥꯎ ꯃꯌꯥꯝ꯫ In Criminal Appeal Number 11 of 2011, जिसमें उन्होंने साफ तौर पे ये लिखा हुआ है कि अपेक्स कोर्ट, यानी कि सुप्रीम कोर्ट ने कहा कि the Kukis, including Zomis of Manipur, are not qualified for being Scheduled Tribes of Manipur on the grounds that they are not originally inhabitants of Manipur. Originally inhabitant of Manipur. साफ तौर पे इस जजमेंट में सुप्रीम कोर्ट ने कहा कि जो कुकी हैं या जोमीज हैं, उनको ST status का दर्जा दिया ही नहीं जा सकता, क्योंकि वो भारत के ओरिजिनल इनहैबिटेंट्स नहीं हैं। ꯑꯗꯨꯒ ꯑꯃꯨꯛ ꯅꯥꯀꯟ ꯑꯃꯔꯣꯝꯗ ꯁꯨꯄ꯭ꯔꯤꯝ ꯀꯣꯔꯠꯅ ꯃꯩꯇꯩꯒꯤ ꯃꯇꯥꯡꯗ ꯀꯔꯤ ꯖꯖꯃꯦꯟ ꯇꯧꯔꯛꯏ ꯍꯥꯏꯕꯁꯦ ꯃꯌꯥꯝ ꯌꯦꯡꯃꯤꯟꯅꯔꯁꯤ꯫ ꯑꯩꯈꯣꯏꯅ ꯍꯥꯏꯖꯟꯕ ꯅꯠꯇꯦ, ꯑꯁꯤ ꯁꯨꯄ꯭ꯔꯤꯝ ꯀꯣꯔꯠꯀꯤ ꯃꯥꯏꯀꯩꯗꯒꯤ ꯊꯝꯃꯛꯈꯤꯕ ꯖꯖꯃꯦꯟꯅꯤ꯫ ꯃꯩꯇꯩꯁꯤꯅ ꯅꯣꯔꯠ ꯏꯁꯠꯀꯤ ꯑꯣꯏꯅ ꯈ꯭ꯋꯥꯏꯗꯒꯤ ꯑꯍꯦꯟꯕ, ꯈ꯭ꯋꯥꯏꯗꯒꯤ ꯐꯖꯕ ꯑꯔꯤꯕ ꯌꯦꯜꯍꯧꯃꯤ ꯑꯃ ꯑꯣꯏꯅ ꯁꯨꯄ꯭ꯔꯤꯝ ꯀꯣꯔꯠꯅ ꯊꯝꯃꯛꯈꯤꯕ ꯋꯥꯐꯝꯅꯤ꯫ ꯃꯩꯇꯩ ꯃꯅꯤꯄꯨꯔꯤꯁꯤꯅ ꯄ꯭ꯔꯤꯟꯁꯤꯄꯜ ꯑꯣꯐ ꯅꯣꯔꯠ ꯏꯁꯠ ꯍꯥꯏꯅ ꯍꯥꯏꯔꯤꯕꯁꯦ, ꯑꯁꯤ ꯑꯩꯈꯣꯏꯅ ꯍꯥꯏꯖꯟꯕ ꯅꯠꯇꯦ, ꯁꯨꯄ꯭ꯔꯤꯝ ꯀꯣꯔꯠꯀꯤ ꯃꯥꯏꯀꯩꯗꯒꯤ ꯊꯝꯈꯤꯕ ꯖꯖꯃꯦꯟꯅꯤ꯫ ꯑꯗꯨꯅ ꯃꯩꯇꯩ ꯑꯩꯈꯣꯏꯗ ST status ꯀꯔꯤꯒꯤ ꯄꯤꯐꯝ ꯊꯣꯛꯇ꯭ꯔꯤꯕꯅꯣ? ꯌꯦꯜꯍꯧꯃꯤ ꯑꯃ ꯑꯣꯏꯅ ꯃꯩꯇꯩꯅ ꯈ꯭ꯋꯥꯏꯗꯒꯤ ꯑꯔꯤꯕ ꯑꯃꯗꯤ ꯅꯣꯔꯠ ꯏꯁꯠꯀꯤ ꯑꯣꯏꯅ ꯈ꯭ꯋꯥꯏꯗꯒꯤ ꯐꯖꯈ꯭ꯔꯕ ꯑꯗꯨꯒꯨꯝꯕ ꯃꯩꯇꯩꯅꯤ ꯍꯥꯏꯅ ꯖꯖꯃꯦꯟ ꯊꯝꯈꯤꯕꯁꯦ ꯃꯌꯥꯝ ꯇꯥꯃꯤꯟꯅꯔꯁꯤꯀꯣ꯫ मेतई के बारे में जो मेंशन किया गया है, वो भी आपके सामने है। Imperial Gazetteer of India Provincial Series, Eastern Bengal and Assam and Gazetteer of Bengal, North East India, 1909, records Manipuri Meitei as one of the principal tribes of the North East India. तो साफ तौर पे आप देख सकते हैं कि किस तरह से कोर्ट का जो जजमेंट, जिसका हवाला दिया गया है और जिसको आप पढ़ भी सकते हैं, जिसका नंबर बताया है, जिसके तहत उन्होंने क्लियरली मेंशन किया है कि only original inhabitants of India can get the ST status. वहीं पे कुकीज जो इमिग्रेंट्स हैं, ओरिजिनल इनहैबिटेंट्स नहीं है इंडिया के, तो उनको जो एसटी स्टेटस का दर्जा दिया गया, क्या वो गलत तरीके से दिया गया? क्या वो गलत है? ये सवाल है मेरा। और अगर ये गलत तरीके से दिया गया है, तो जब जो ये लड़ाई शुरू हुई है, जिसको कुकी ने खास करके बहुत ही अलग तरीके से प्रोटेस्ट किया, संघर्ष जारी है मणिपुर में, सैकड़ों, चाहे वो मेतेई के हो, चाहे कुकीज कम्युनिटी के हो, लोगों की जानें गई हैं। तो अब जो ये लड़ाई कुकीज ने छेड़ रखी है, क्या ये लड़ाई उनके लिए उल्टा पड़ने वाला है और उन्हीं का एसटी स्टेटस अब छीन लिया जाएगा? ये सवाल है मेरा। ꯏꯆꯤꯟ ꯏꯅꯥꯎ ꯃꯌꯥꯝ, ꯚꯤꯗꯤꯑꯣ ꯑꯃꯃꯨꯛ ꯌꯦꯡꯃꯤꯟꯅꯔꯁꯤꯀꯣ꯫ ꯑꯩꯈꯣꯏꯒꯤ ꯑꯊꯧꯕ ꯀꯌꯥ ꯑꯃꯅ ꯊꯋꯥꯏꯅ ꯄꯣꯟꯊꯥ ꯑꯣꯏꯔꯦ꯫ ꯑꯗꯣ ꯍꯧꯖꯤꯛ ꯍꯧꯖꯤꯛꯁꯨ ꯈꯣꯏꯁꯅꯥꯝ ꯁꯅꯥꯖꯥꯎꯕ ꯖꯨꯗꯤꯁꯤꯌꯦꯜ ꯀꯁꯇꯗꯤꯗ ꯂꯩꯈꯤꯗ꯭ꯔꯦ꯫ ꯑꯗꯨꯒꯤ ꯃꯇꯥꯡꯗ ꯈꯣꯡꯖꯪ ꯑꯇꯩꯁꯨ ꯍꯦꯟꯅ ꯀꯟꯁꯤꯜꯂꯛꯑꯅꯤ ꯍꯥꯏꯔꯤ꯫ ꯀꯟꯁꯤꯟꯐꯝꯁꯨ ꯊꯣꯛꯏ꯫ ꯏꯐ ꯐꯅ ꯆꯠꯈꯤꯕ ꯆꯍꯤ 26, 27ꯇ ꯐꯥꯖꯔꯛꯏꯕ ꯑꯩꯈꯣꯏꯒꯤ ꯇꯨꯡꯒꯤ ꯌꯨꯝꯕꯤꯔꯦꯟ ꯃꯐꯝ ꯃꯔꯥꯡ ꯈꯪꯗꯅ ꯍꯦꯛꯇ ꯂꯩꯇ꯭ꯔꯦ ꯍꯥꯏꯔꯒ ꯌꯥꯕ꯭ꯔꯥ ꯍꯥꯏꯕ? ꯑꯗꯣ ꯑꯩꯈꯣꯏ ꯃꯌꯥꯝꯒꯤꯗꯃꯛꯇ ꯊꯣꯛꯂꯛꯏꯕ ꯃꯩꯇꯩ ꯇꯨꯡꯒꯤ ꯌꯨꯝꯕꯤꯔꯦꯟ ꯃꯌꯥꯝꯁꯦ ꯀꯔꯝ ꯍꯥꯏꯅ ꯀꯔꯤꯒꯤꯗꯃꯛꯇ ꯊꯣꯛꯂꯛꯏꯅꯣ ꯍꯥꯏꯕꯗꯣ, ꯑꯁꯤꯒꯤ ꯄꯥꯎꯁꯦ ꯑꯝꯇ ꯍꯥꯟꯅ ꯌꯦꯡꯃꯤꯟꯅꯈꯤꯁꯤ꯫ ꯑꯁꯤꯒꯤ ꯚꯤꯗꯤꯑꯣꯁꯦ ꯌꯦꯡꯃꯤꯟꯅꯁꯤ꯫ ꯍꯔꯥꯎꯅ ꯅꯨꯡꯉꯥꯏꯅ ꯊꯣꯛꯄ ꯅꯠꯇꯦ꯫ ꯑꯁꯤꯒꯤ ꯚꯤꯗꯤꯑꯣꯁꯦ ꯌꯦꯡꯃꯤꯟꯅꯁꯤ꯫ ꯑꯁꯤꯒꯤ ꯗꯥꯏꯇꯁꯦ ꯀꯅꯥꯅ ꯂꯧꯐꯝ ꯊꯣꯛꯀꯦꯕ? ꯄꯥꯟꯕꯨꯡꯗꯨꯗ ꯏꯆꯥꯁꯤꯡꯗꯨꯅ ꯉꯥꯛꯄꯤꯔꯝꯕꯒꯤ ꯉꯁꯤ ꯑꯩꯈꯣꯏꯅ ꯅꯨꯡꯉꯥꯏꯅ ꯂꯩꯖꯕꯅꯦꯕ꯫ ꯑꯗꯨꯕꯨ ꯉꯁꯤ ꯑꯩꯈꯣꯏ ꯀꯅꯥꯅ ꯉꯥꯛꯄꯤꯒꯗꯧꯔꯤꯕ? ꯁ꯭ꯇꯦꯠ ꯒꯚꯔꯟꯃꯦꯟꯠꯅ ꯑꯩꯈꯣꯏꯒꯤꯗꯃꯛꯇꯗ ꯑꯆꯧꯕ ꯊꯧꯗꯥꯡ ꯂꯧꯕꯤꯔꯤꯗꯤ ꯍꯥꯏꯌꯦꯕ꯫ ꯑꯗꯨꯕꯨ ꯃꯥꯡꯖꯤꯟ ꯊꯥꯅ ꯂꯥꯟꯗꯨꯗ ꯐ꯭ꯔꯟꯠ ꯂꯥꯏꯟꯗ ꯆꯣꯡꯁꯤꯟꯗꯅ ꯃꯊ꯭ꯋꯥꯏ ꯄꯥꯝꯃꯨꯗꯅ ꯃꯊꯕꯥꯛ ꯌꯣꯜꯂꯤꯕꯗꯤ ꯉꯁꯤꯒꯤ ꯏꯆꯥꯁꯤꯡ ꯑꯁꯤꯅꯦꯅ ꯑꯩꯈꯣꯏ ꯍꯥꯏꯖꯅꯤꯡꯉꯦꯕ꯫ ꯑꯗꯨꯕꯨ ꯃꯈꯣꯏ ꯀꯔꯤꯒꯤꯗꯃꯛꯇꯗ ꯉꯁꯤ ꯃꯤꯌꯥꯝꯅ ꯃꯈꯣꯏꯕꯨ ꯂꯥꯟ ꯎꯍꯟꯕꯤꯔꯛꯂꯤꯕꯅꯣ? ꯃꯈꯣꯏꯅ ꯀꯔꯤꯒꯤꯗꯃꯛ ꯅꯣꯡꯃꯩ ꯕꯣꯝ ꯇꯣꯞ ꯄꯥꯏꯅꯤꯡꯂꯛꯏꯕꯅꯣ ꯍꯥꯏꯕꯗꯣ ꯉꯁꯤ ꯃꯅꯤꯄꯨꯔ ꯄ꯭ꯔꯖꯥ ꯈꯨꯗꯤꯡꯃꯛ ꯈꯨꯗꯤꯡꯃꯛꯅ ꯋꯥꯈꯜ ꯇꯥꯕꯤꯌꯦꯕ꯫ ꯑꯗꯨꯕꯨ ꯑꯩꯈꯣꯏꯒꯤ ꯁ꯭ꯇꯦꯠ ꯒꯚꯔꯟꯃꯦꯟꯠꯁꯤꯅꯁꯨ, ꯁꯦꯟꯇꯔꯅꯁꯨ ꯋꯥꯈꯜ ꯇꯥꯕꯤꯌꯨ꯫ ꯉꯁꯤꯒꯤ ꯂꯥꯟꯁꯦ ꯋꯥꯔꯣꯏꯁꯤꯟ ꯄꯣꯔꯛꯍꯟꯕꯤꯌꯨ꯫ ꯏꯆꯥꯁꯤꯡ ꯑꯁꯤꯅ ꯑꯁꯤꯒꯨꯝꯕ ꯃꯈꯣꯏꯅ ꯕꯣꯝ ꯇꯣꯞ ꯄꯥꯏꯅꯤꯡꯉꯤꯕ, ꯅꯣꯡꯃꯩ ꯄꯥꯏꯅꯤꯡꯉꯤꯕꯁꯦ ꯃꯈꯥ ꯇꯥꯅ ꯑꯃꯨꯛ ꯍꯟꯅ ꯄꯥꯏꯗꯅꯕ ꯋꯥꯔꯣꯏꯁꯤꯟ ꯑꯃ ꯄꯣꯔꯛꯍꯟꯕꯤꯌꯨꯕ꯫ ꯑꯁꯤ ꯅꯠꯇꯗꯅ ꯁꯨꯝ ꯇꯧꯔꯛꯂꯒꯗꯤ ꯖꯥꯇꯤꯒꯤ ꯌꯨꯝꯕꯤꯔꯦꯟꯅꯤ ꯍꯥꯏꯔꯤꯕ ꯑꯩꯈꯣꯏꯒꯤ ꯉꯁꯤꯒꯤ ꯏꯆꯥꯁꯤꯡ ꯑꯁꯦ ꯉꯁꯤꯗꯤ ꯁꯨꯝ ꯆꯥꯔꯒ ꯕꯣꯝ ꯇꯣꯞ ꯃꯔꯛꯇ ꯌꯥꯑꯣꯟꯅꯔꯒ ꯂꯣꯏꯅꯃꯛ ꯍꯤꯡꯉꯛꯀꯅꯦꯕ꯫ ꯃꯅꯤꯄꯨꯔ ꯏꯐꯨꯔꯨꯞꯀꯤ ꯃꯩꯇꯩ ꯍꯥꯏꯕ ꯏꯖꯥꯇꯤ ꯑꯁꯦ ꯃꯨꯠꯈꯤꯗꯅ ꯃꯃꯩꯗꯗꯤ ꯚꯦꯠꯅꯥꯝꯗ ꯅꯨꯄꯤ ꯈꯛꯇꯅ ꯄꯥꯟꯈꯤꯕꯗꯣ ꯑꯗꯨꯒꯨꯝꯅ ꯑꯩꯈꯣꯏꯁꯨ ꯇꯧꯔꯣꯏ ꯍꯥꯏꯅꯤꯡꯉꯥꯏ ꯂꯩꯇꯦꯕ꯫ ꯁꯦꯀꯦꯟ ꯃꯌꯥꯝ, ꯉꯁꯤꯗꯤ ꯚꯤꯗꯤꯑꯣ ꯑꯃꯈꯛ ꯄꯨꯈꯠꯆꯔꯛꯀꯦ꯫ ꯑꯁꯤ ꯚꯤꯗꯤꯑꯣꯁꯦ ꯃꯃꯥꯡꯒꯤ ꯚꯤꯗꯤꯑꯣ ꯑꯣꯏꯔꯒꯁꯨ ꯁꯦꯟꯇ꯭ꯔꯦꯜ ꯒꯚꯔꯟꯃꯦꯟꯠꯅ ꯀꯨꯀꯤꯁꯤꯡꯒꯤ ꯃꯊꯛꯇ ꯎꯁꯤꯟꯅꯗꯅ ꯁꯥꯟꯅ ꯂꯩꯕꯗꯒꯤ ꯑꯁꯤ ꯚꯤꯗꯤꯑꯣꯁꯦ ꯄꯨꯈꯠꯂꯛꯄꯅꯤ꯫ ꯖꯤꯔꯤꯕꯥꯝꯗ ꯌꯨꯝ 70-80 ꯀꯨꯀꯤꯁꯤꯡꯅ ꯃꯩ ꯊꯥꯗꯣꯛꯏ꯫ ꯑꯗꯨꯗ ꯀꯨꯀꯤꯁꯤꯡꯅ ꯄꯨꯂꯤꯁ ꯀꯌꯥꯒꯤ ꯃꯊꯛꯇ ꯑꯦꯇꯦꯛ ꯇꯧꯈꯤ꯫ ꯑꯗꯨꯇ ꯅꯠꯇꯅ ꯖꯤꯔꯤꯕꯥꯝꯗ ꯂꯩꯔꯤꯕ ꯐꯣꯔꯦꯁ ꯗꯤꯄꯥꯔꯠꯃꯦꯟꯠꯀꯤ ꯃꯤꯑꯣꯏ ꯀꯌꯥ ꯑꯃ ꯀꯨꯀꯤꯁꯤꯡꯅ ꯑꯁꯣꯛ ꯑꯄꯟ ꯅꯪꯍꯟꯈꯤ꯫ ꯒꯚꯔꯟꯃꯦꯟꯠꯀꯤ ꯂꯩꯔꯤꯕ ꯑꯦꯝꯄ꯭ꯂꯣꯌꯤꯁ ꯑꯣꯐꯤꯁ ꯀꯌꯥ ꯑꯃ ꯑꯃꯥꯡ ꯑꯇꯥ ꯊꯣꯛꯍꯟꯈꯤ, CMꯒꯤ ꯀꯟꯚꯣꯏꯗ ꯑꯦꯇꯦꯛ ꯇꯧꯈꯤ꯫ ꯑꯁꯤꯒꯨꯝꯕ ꯃꯌꯥꯝꯁꯤ ꯀꯨꯀꯤ ꯇꯦꯔꯣꯔꯤꯁꯅ ꯇꯧꯔꯤꯅꯦꯅ ꯈꯪꯉꯕꯅꯤ꯫ ꯑꯗꯨꯒꯤ ꯃꯇꯨꯡꯗ ꯁꯦꯟꯇ꯭ꯔꯦꯜ ꯒꯚꯔꯟꯃꯦꯟꯠꯅ ꯀꯨꯀꯤ ꯀꯌꯥ ꯐꯥꯒꯠꯂꯛꯑꯒꯦ? ꯑꯗꯨꯒꯤ ꯃꯇꯨꯡꯗ ꯁꯦꯟꯇ꯭ꯔꯦꯜ ꯒꯚꯔꯟꯃꯦꯟꯠꯅ ꯀꯨꯀꯤꯁꯤꯡꯒꯤ ꯃꯊꯛꯇ ꯀꯔꯤ ꯑꯦꯛꯁꯟ ꯂꯧꯔꯒꯦ? ꯀꯨꯀꯤꯁꯤꯡꯅ ꯉꯁꯤ ꯐꯥꯎꯗ ꯏꯔꯥꯡꯁꯦ ꯍꯧꯔꯛꯄꯗꯒꯤ ꯀ꯭ꯔꯥꯏꯝꯒꯤ ꯊꯕꯛꯁꯦ ꯀꯌꯥꯝ ꯌꯥꯝꯅ ꯇꯧꯔꯦ ꯍꯥꯏꯕꯁꯦ ꯃꯊꯪ ꯃꯊꯪ ꯈꯖꯤꯛꯇꯪ ꯉꯁꯤ ꯊꯝꯖꯔꯝꯒꯦ꯫ ꯉꯁꯤ ꯐꯥꯎꯗ ꯑꯁꯤꯒꯨꯝꯕ ꯀ꯭ꯔꯥꯏꯝꯒꯤ ꯊꯕꯛ ꯇꯧꯔꯤꯕ ꯀꯨꯀꯤ ꯇꯦꯔꯣꯔꯤꯁꯁꯤꯡꯒꯤ ꯃꯊꯛꯇ ꯆꯞ ꯆꯥꯕ ꯑꯦꯛꯁꯟ ꯂꯧꯈꯠꯄꯤꯗ꯭ꯔꯤꯁꯦ ꯀꯔꯤꯒꯤꯅꯣ ꯍꯥꯏꯕꯁꯦ ꯌꯥꯝꯅ ꯑꯆꯧꯕ ꯋꯥꯍꯪ ꯑꯃ ꯑꯣꯏꯅ ꯍꯪꯖꯒꯦ꯫ ꯑꯁꯤꯒꯤ ꯚꯤꯗꯤꯑꯣꯁꯦ ꯃꯃꯥꯡꯒꯤ ꯚꯤꯗꯤꯑꯣ ꯑꯣꯏꯔꯒꯁꯨ ꯍꯧꯖꯤꯛ ꯐꯥꯎꯕꯗ ꯀꯔꯤꯒꯤ ꯑꯦꯛꯁꯟ ꯂꯧꯈꯠꯄꯤꯗ꯭ꯔꯤꯅꯣ ꯍꯥꯏꯕ ꯋꯥꯍꯪꯁꯦ ꯍꯪꯖꯒꯦꯕ꯫ जिरीबाम जिले में 8 जून को हथियारबंद उपद्रवियों की भीड़ ने दो पुलिस चौकियों को आग लगा दी। इतना ही नहीं, वन विभाग समेत कई सरकारी दफ्तरों और लगभग 70 घरों को भी आग के हवाले कर दिया गया। इंडिया टुडे की वॉलंटियर्स कहने वाले कुकी समुदाय के लोगों ने कॉन्वॉय पर हमला किया। हालांकि इससे जुड़ी कोई पुष्ट जानकारी अभी सामने नहीं आई है। इंडिया टुडे ने मुख्य ꯃꯩꯇꯩ ꯃꯆꯥꯒꯤ ꯍꯛꯆꯥꯡꯗ ꯏ ꯃꯔꯤꯛ ꯑꯃ ꯐꯥꯎ ꯌꯥꯎꯔꯤ ꯃꯈꯩ ꯏꯔꯝꯗꯝꯒꯤꯗꯃꯛꯇ, ꯏꯃꯥ ꯂꯩꯕꯥꯛꯀꯤꯗꯃꯛꯇ ꯆꯣꯡꯊꯣꯛꯀꯅꯤ ꯍꯥꯏꯕꯁꯦ ꯑꯁꯤ ꯀꯥꯎꯔꯣꯏꯗꯕꯅꯤ꯫ ꯃꯩꯇꯩ ꯃꯆꯥ ꯆꯍꯤ 25, 26, 27 ꯑꯃꯇꯪ ꯐꯥꯖꯔꯛꯏꯕ ꯀꯌꯥ ꯑꯃꯅ ꯏꯃꯥ ꯂꯩꯕꯥꯛꯀꯤꯗꯃꯛ ꯆꯣꯡꯊꯣꯛꯑꯒ ꯏꯐ ꯐꯅ ꯆꯠꯈ꯭ꯔꯒ ꯍꯦꯛꯇ ꯂꯩꯇ꯭ꯔꯦ ꯍꯥꯏꯔꯒ ꯑꯩꯈꯣꯏꯅ ꯇꯨꯃꯤꯟ ꯇꯨꯃꯤꯟꯅ ꯂꯩꯊꯣꯛꯀꯅꯤ ꯍꯥꯏꯕꯁꯤꯗꯤ ꯑꯣꯏꯔꯣꯏꯗ꯭ꯔꯕ ꯋꯥꯐꯝꯅꯤ꯫ ꯑꯗꯨꯅ ꯍꯧꯖꯤꯛ ꯍꯧꯖꯤꯛ ꯈꯣꯏꯁꯅꯥꯝ ꯁꯅꯥꯖꯥꯎꯕꯒꯤ ꯖꯨꯗꯤꯁꯤꯌꯦꯜ ꯀꯁꯇꯗꯤꯗ ꯂꯩꯈꯤꯗꯕꯗꯨꯒꯤ ꯃꯇꯥꯡꯗ ꯈꯣꯡꯖꯪ ꯍꯦꯟꯅ ꯍꯦꯟꯅ ꯆꯪꯁꯤꯜꯂꯛꯑꯅꯤ ꯍꯥꯏꯔꯤ꯫ ꯑꯁꯤꯒꯤ ꯃꯇꯥꯡꯗ ꯄꯥꯎꯁꯦ ꯇꯥꯃꯤꯟꯅꯔꯁꯤ, ꯏꯆꯤꯟ ꯏꯅꯥꯎ ꯃꯌꯥꯝ꯫ ꯖꯨꯗꯤꯁꯤꯌꯦꯜ ꯀꯁꯇꯗꯤꯗ ꯂꯩꯈꯤꯗ꯭ꯔꯕ ꯈꯣꯏꯁꯅꯥꯝ ꯁꯅꯥꯖꯥꯎꯕ ꯑꯦꯂꯥꯏꯁ ꯏꯕꯨꯡꯉꯣ ꯃꯤꯁꯤꯒꯤ JACꯅ ꯍꯦꯟꯅ ꯀꯟꯕ ꯈꯣꯡꯖꯪ ꯆꯪꯁꯤꯜꯂꯛꯀꯗꯧꯔꯤ꯫ ꯊꯥ ꯑꯁꯤꯒꯤ 13ꯗ ꯖꯨꯗꯤꯁꯤꯌꯦꯜ ꯀꯁꯇꯗꯤꯗ ꯂꯩꯈꯤꯗ꯭ꯔꯕ ꯈꯣꯏꯁꯅꯥꯝ ꯁꯅꯥꯖꯥꯎꯕ ꯑꯦꯂꯥꯏꯁ ꯏꯕꯨꯡꯉꯣ ꯃꯤꯁꯤ ꯑꯁꯤ ꯖꯨꯗꯤꯁꯤꯌꯦꯜ ꯀꯁꯇꯗꯤꯗ ꯂꯩꯈꯤꯗꯕ ꯃꯔꯝꯅ ꯆꯦꯟꯅꯔꯤꯕ ꯑꯣꯐꯤꯁꯥꯔꯁꯤꯡꯒꯤ ꯃꯊꯛꯇ ꯃꯔꯗꯔ ꯀꯦꯁ ꯔꯦꯖꯤꯁꯇꯥꯔ ꯇꯧꯗꯨꯅ FIR ꯄꯥꯟꯒꯗꯕꯅꯤ ꯍꯥꯏꯅ ꯃꯤꯁꯤ ꯑꯁꯤꯒ ꯃꯔꯤ ꯂꯩꯅꯅ ꯁꯦꯝꯈꯤꯕ JACꯒꯤ ꯀꯣ-ꯀꯟꯚꯦꯅꯔ ꯌꯨꯝꯈꯥꯏꯕꯝ ꯅꯨꯡꯁꯤꯇꯣꯝꯕꯤꯅ ꯐꯣꯡꯗꯣꯛꯈ꯭ꯔꯦ꯫ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯏꯆꯤꯟ ꯏꯅꯥꯎ ꯃꯌꯥꯝ, ꯉꯁꯤ ꯃꯌꯥꯝꯒꯤ ꯃꯐꯝꯗ ꯋꯥꯐꯝ ꯈꯖꯤꯛꯇꯪ ꯊꯝꯖꯒꯦ꯫ ꯍꯧꯖꯤꯛ ꯍꯧꯖꯤꯛ ꯄꯦꯟꯗꯕꯁꯦ ꯑꯗꯨꯛꯀꯤ ꯌꯥꯝꯅ ꯄꯦꯟꯗꯕꯅ ꯊꯟꯖꯜꯂꯛꯄꯗꯒꯤ ꯉꯁꯤꯗꯤ ꯍꯥꯟꯅꯒꯤ ꯚꯤꯗꯤꯑꯣ ꯈꯔ ꯂꯧꯈꯠꯂꯒ ꯑꯩꯈꯣꯏ ꯁꯦꯟꯇ꯭ꯔꯦꯜ ꯒꯣꯚꯔꯟꯃꯦꯟꯠꯒꯤ ꯃꯐꯝꯗ, ꯃꯥꯂꯦꯝꯒꯤ ꯃꯐꯝꯗ ꯑꯁꯤꯒꯤ ꯚꯤꯗꯤꯑꯣꯁꯤꯡꯁꯦ ꯄꯨꯈꯠꯆꯕꯅꯤ꯫ ꯃꯔꯝꯗꯤ ꯍꯧꯖꯤꯛ ꯐꯥꯎꯕꯗ ꯆꯍꯤ 2 ꯐꯥꯔꯛꯑ ꯐꯥꯎꯕꯗ ꯀꯨꯀꯤꯁꯤꯡꯅ ꯇꯧꯅꯤꯡ ꯇꯧꯅꯤꯡꯕ ꯇꯧꯕꯗ ꯎꯁꯤꯟꯅꯗꯕ ꯁꯥꯕꯒꯨꯝ ꯀꯨꯀꯤꯁꯤꯡꯅ ꯑꯣꯠꯄ ꯅꯩꯕ ꯀꯌꯥ ꯑꯃ ꯆꯠꯊꯈꯤꯕꯁꯦ ꯂꯣꯏꯅ ꯀꯥꯎꯁꯜꯂꯛꯄꯒꯤ ꯃꯇꯧ ꯃꯑꯣꯡꯗ ꯇꯧꯔꯦꯕ꯫ ꯑꯩꯈꯣꯏ ꯀꯥꯎꯗꯦ, ꯁꯦꯟꯇ꯭ꯔꯦꯜ ꯒꯣꯚꯔꯟꯃꯦꯟꯠꯅ ꯀꯥꯎꯕ ꯇꯥꯔꯁꯨ ꯑꯩꯈꯣꯏ ꯊꯃꯣꯏꯗ ꯍꯧꯖꯤꯛ ꯐꯥꯎꯅ ꯃꯩꯆꯥꯛ ꯂꯩꯔꯤ, ꯑꯩꯈꯣꯏ ꯊꯃꯣꯏꯗ ꯍꯧꯖꯤꯛ ꯐꯥꯎꯕꯗ ꯆꯥꯛꯏ ꯍꯥꯏꯕꯁꯦ꯫ ꯑꯁꯤ ꯃꯌꯥꯝꯁꯤꯒꯤꯗꯃꯛꯇ ꯑꯩꯈꯣꯏ ꯃꯩꯇꯩ ꯃꯆꯥ ꯄꯤꯛꯂꯤꯕ ꯇꯨꯡꯒꯤ ꯌꯨꯝꯕꯤꯔꯦꯟ ꯑꯣꯏꯔꯤꯕ ꯆꯍꯤ 21, 22ꯇ ꯐꯥꯖꯔꯛꯏꯕ, ꯆꯍꯤ 18, 19ꯗ ꯐꯥꯖꯔꯛꯏꯕ ꯀꯌꯥ ꯑꯃꯅ ꯊꯋꯥꯏꯅ ꯄꯣꯟꯊꯥ ꯑꯣꯏꯈꯤꯕꯁꯦ, ꯑꯁꯤꯒꯨꯝꯕ ꯀꯌꯥ ꯑꯃꯁꯦ ꯈꯥꯡꯕ ꯎꯕ ꯉꯝꯃꯛꯇꯕꯗꯒꯤ ꯌꯨꯝ ꯊꯥꯗꯣꯛꯑꯒ ꯏꯃꯥ ꯂꯩꯕꯥꯛ ꯏꯔꯝꯗꯝ ꯀꯟꯒꯦ ꯍꯥꯏꯅ ꯊꯣꯛꯂꯛꯄꯗꯒꯤ ꯊꯋꯥꯏꯅ ꯄꯣꯟꯊꯥ ꯑꯣꯏꯈꯤꯕ ꯀꯌꯥ ꯑꯃ ꯂꯩꯔꯤꯕꯁꯦ ꯑꯩꯈꯣꯏꯗꯤ ꯉꯁꯤꯐꯥꯎ ꯀꯥꯎꯗ꯭ꯔꯤ꯫ ꯄꯨꯟꯁꯤꯁꯤꯃ ꯃꯄꯣꯛꯁꯤꯃꯗꯤ ꯑꯩꯈꯣꯏ ꯀꯥꯎꯔꯣꯏ꯫ ꯑꯗꯨꯕꯨ ꯁꯦꯟꯇ꯭ꯔꯦꯜ ꯒꯣꯚꯔꯟꯃꯦꯟꯠꯅ ꯀꯥꯎꯕꯒꯤ ꯃꯇꯧ ꯃꯑꯣꯡ ꯑꯃꯈꯛ ꯑꯩꯈꯣꯏꯅ ꯎꯕ ꯐꯪꯕꯁꯤꯗ ꯑꯩꯈꯣꯏ ꯑꯁꯤꯒꯨꯝꯕ ꯑꯆꯥꯛꯄ ꯃꯌꯥꯝ ꯑꯃ ꯂꯩꯔꯤ ꯍꯥꯏꯅ ꯑꯁꯤꯒꯤ ꯚꯤꯗꯤꯑꯣ ꯃꯌꯥꯝꯁꯦ ꯑꯃꯨꯛ ꯄꯨꯈꯠꯆꯔꯛꯄꯅꯤ꯫ ꯏꯆꯤꯟ ꯏꯅꯥꯎ ꯃꯌꯥꯝ, ꯋꯥꯐꯝ ꯈꯖꯤꯛꯇꯪ ꯊꯝꯗ꯭ꯔꯤꯉꯩ ꯃꯃꯥꯡꯗ ꯌꯥꯝꯅꯗꯤ ꯋꯥꯁꯦ ꯍꯥꯏꯅꯤꯡꯕ ꯉꯥꯛꯇꯅꯤ꯫ ꯃꯔꯛ ꯑꯁꯤꯗ ꯃ꯭ꯌꯥꯟꯃꯥꯔꯒꯤ ꯃꯇꯦꯡ ꯄꯥꯡꯕꯤꯔꯛꯄ ꯏꯆꯤꯟ ꯏꯅꯥꯎ ꯈꯔꯒꯤ ꯃꯃꯤꯡ ꯑꯃꯨꯛꯇꯪ ꯃꯔꯛ ꯑꯁꯤꯗ ꯍꯥꯏꯖꯔꯝꯒꯦ꯫ ꯉꯁꯤꯁꯦ ꯊꯃꯣꯏꯁꯦ ꯌꯥꯝꯅ ꯁꯣꯛꯏ꯫ ꯑꯩꯈꯣꯏꯒꯤ ꯍꯧꯖꯤꯛ ꯍꯧꯖꯤꯛ ꯈꯣꯏꯁꯅꯥꯝ ꯁꯅꯥꯖꯥꯎꯕꯅ ꯃꯇꯥꯡ ꯃꯇꯝ ꯆꯥꯗꯅ ꯂꯩꯇꯕꯁꯦ ꯊꯃꯣꯏꯗ ꯑꯗꯨꯛꯀꯤ ꯃꯇꯤꯛ ꯆꯥꯛꯄ ꯐꯥꯎꯔꯤ, ꯅꯨꯡꯉꯥꯏꯇꯕ ꯐꯥꯎꯔꯤ꯫ ꯑꯩꯈꯣꯏꯒꯤ ꯌꯨꯝ ꯌꯨꯝꯗ ꯆꯤꯡꯁꯤꯜꯂꯒ ꯌꯦꯡꯕꯤꯌꯣꯕ, ꯑꯁꯤꯒꯨꯝꯕ ꯑꯊꯧꯕ ꯀꯌꯥ ꯑꯃꯅ ꯑꯩꯈꯣꯏ ꯃꯌꯥꯝꯒꯤꯗꯃꯛꯇ ꯀꯠꯊꯣꯛꯑꯒ ꯆꯠꯈ꯭ꯔꯕꯅꯦꯕ꯫ ꯇꯥꯟꯖꯥ ꯑꯁꯤꯗ ꯀꯨꯀꯤꯁꯤꯡꯅꯗꯤ ꯇꯧꯅꯤꯡ ꯇꯧꯅꯤꯡꯕ ꯇꯧꯔꯛꯑꯁꯨ ꯁꯦꯟꯇ꯭ꯔꯦꯜ ꯒꯣꯚꯔꯟꯃꯦꯟꯠꯅ ꯎꯁꯤꯟꯅꯗꯕ ꯁꯥꯔꯒꯗꯤ ꯑꯩꯈꯣꯏ ꯇꯨꯃꯤꯟꯅ ꯂꯩꯕ ꯉꯝꯃꯛꯑꯔꯣꯏꯕ, ꯄꯨꯕ ꯊꯥꯡꯕ ꯉꯝꯃꯛꯇꯔꯦꯕ꯫ ꯑꯗꯨꯒ ꯑꯃꯨꯛꯀ ꯑꯃꯨꯛ ꯏꯆꯤꯟ ꯏꯅꯥꯎ ꯃꯌꯥꯝ, ꯋꯥꯁꯦ ꯌꯥꯝꯅ ꯁꯥꯡꯗꯗ꯭ꯔꯤꯉꯩꯗ ꯍꯧꯖꯤꯛ ꯑꯩ ꯑꯩꯈꯣꯏꯒꯤ ꯃ꯭ꯌꯥꯟꯃꯥꯔꯗ ꯂꯩꯕ ꯏꯆꯤꯟ ꯏꯅꯥꯎꯁꯤꯡꯒꯤꯅꯦ ꯍꯥꯏꯅ ꯃꯇꯦꯡ ꯄꯥꯡꯕꯤꯔꯛꯄ ꯂꯣꯏꯅ ꯂꯣꯏꯅꯅ ꯑꯩꯈꯣꯏꯒꯤ ꯏꯃꯥ ꯂꯩꯕꯥꯛꯀꯤꯗꯃꯛꯇ, ꯏꯔꯝꯗꯝꯒꯤꯗꯃꯛꯇꯅꯦ ꯍꯥꯏꯅ ꯃꯇꯦꯡ ꯄꯥꯡꯕꯤꯔꯛꯄ ꯄꯨꯛꯆꯦꯜ ꯆꯥꯎꯔꯕ, ꯏꯀꯥꯏ ꯈꯨꯝꯅꯖꯔꯕ, ꯏꯀꯥꯏ ꯈꯨꯝꯅꯖꯔꯕꯤ ꯈꯔꯒꯤ ꯃꯤꯡ ꯑꯃꯨꯛꯇꯪ ꯃꯔꯛ ꯑꯁꯤꯗ ꯍꯥꯏꯖꯍꯧꯒꯦ꯫ ꯑꯍꯥꯟꯕꯃꯛꯇꯗ ꯀꯣꯝꯅꯥꯎꯗꯒꯤ ꯂꯧꯈꯠꯆꯔꯛꯀꯦ꯫ ꯀꯣꯝꯅꯥꯎ YOKꯒꯤ ꯃꯥꯏꯀꯩꯗꯒꯤ ꯂꯨꯄꯥ 3000 ꯑꯩꯈꯣꯏ ꯍꯧꯖꯤꯛ ꯍꯧꯖꯤꯛ ꯃ꯭ꯌꯥꯟꯃꯥꯔꯗ ꯑꯋꯥ ꯑꯅꯥ ꯇꯥꯗꯨꯅ ꯂꯩꯔꯤꯕ ꯃꯩꯇꯩ ꯏꯆꯤꯟ ꯏꯅꯥꯎ, ꯃꯩꯇꯩ ꯏꯆꯥ ꯃꯌꯥꯝꯒꯤꯅꯤ ꯍꯥꯏꯅ ꯀꯣꯝꯅꯥꯎ YOKꯒꯤ ꯃꯥꯏꯀꯩꯗꯒꯤ ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯀꯣꯝꯅꯥꯎꯗ ꯂꯩꯔꯤꯕ ꯄꯥꯕꯨꯡ ꯑꯃꯗꯤ ꯀꯣꯝꯅꯥꯎꯗ ꯂꯩꯕ ꯏꯆꯤꯟ ꯏꯅꯥꯎ ꯃꯌꯥꯝ ꯄꯨꯝꯅꯃꯛꯄꯨ ꯍꯟꯅ ꯍꯟꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯕꯥꯆꯁꯄꯇꯤ ꯃꯌꯨꯝ ꯕꯤꯔꯃꯪꯒꯣꯜ ꯀꯤꯔꯇꯅꯤꯌꯥ ꯏꯁꯩ ꯁꯛꯄ ꯁꯤꯡꯖꯃꯩꯗꯒꯤ ꯂꯨꯄꯥ 1000 ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯏꯆꯤꯟ ꯏꯅꯥꯎꯁꯤꯡꯒꯤ ꯃꯇꯦꯡ ꯄꯥꯡꯕꯤꯔꯛꯄꯒꯤꯗꯃꯛꯇ ꯍꯟꯅ ꯍꯟꯅ ꯊꯥꯒꯠꯆꯔꯤ꯫ ꯃꯊꯪ ꯑꯁꯤꯁꯨ ꯁꯤꯡꯖꯃꯩꯗꯒꯤꯅꯤ꯫ ꯁꯤꯡꯖꯃꯩ ꯊꯣꯉꯥꯝ ꯂꯩꯀꯥꯏꯗ ꯌꯥꯉꯧꯕꯝ ꯁꯨꯔꯖꯅ ꯂꯨꯄꯥ 1000 ꯃꯇꯦꯡ ꯄꯥꯡꯕꯤꯔꯛꯏ꯫ ꯊꯥꯒꯠꯆꯔꯤ꯫ ꯃꯊꯪ ꯑꯁꯤꯅ ꯑꯃꯨꯛ KH Biren, Thoubal ꯀꯤꯌꯥꯝ ꯁꯤꯐꯥꯏ, ꯂꯨꯄꯥ 500 ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃ꯭ꯌꯥꯟꯃꯥꯔꯗ ꯂꯩꯔꯒꯁꯨ ꯑꯩꯈꯣꯏ ꯃꯩꯇꯩ ꯏꯆꯤꯟ ꯏꯅꯥꯎꯁꯤꯡꯅ ꯋꯥꯔꯦ ꯍꯥꯏꯅ ꯇꯥꯕꯗ ꯃꯩꯇꯩ ꯃꯆꯥ ꯑꯃ ꯑꯣꯏꯅ ꯑꯩꯈꯣꯏꯅ ꯑꯉꯝꯕ ꯃꯇꯦꯡ ꯄꯥꯡꯒꯅꯤ ꯍꯥꯏꯕꯒꯤ ꯊꯥꯖꯕꯁꯨ ꯊꯝꯖꯔꯤ꯫ ꯃ꯭ꯌꯥꯟꯃꯥꯔ ꯈꯛꯇ ꯅꯠꯇꯦ, ꯃꯐꯝ ꯈꯨꯗꯤꯡꯃꯛꯇ ꯂꯩꯕ ꯃꯩꯇꯩ ꯏꯆꯤꯟ ꯏꯅꯥꯎꯁꯤꯡꯒꯤꯗꯃꯛꯇ ꯑꯩꯈꯣꯏ ꯃꯩꯇꯩ ꯈꯨꯗꯤꯡꯃꯛꯅ ꯑꯄꯨꯟꯕ ꯑꯣꯏꯅ ꯂꯦꯞꯀꯅꯤ ꯍꯥꯏꯕꯒꯤ ꯋꯥꯐꯝꯁꯦ ꯁꯤꯃꯁꯨ ꯊꯝꯖꯒꯦ꯫ ꯑꯗꯨꯒ ꯉꯁꯤꯒꯤ ꯑꯣꯏꯅ ꯑꯔꯣꯏꯕꯗ ꯈꯨꯔꯥꯏ ꯇꯣꯞ ꯈꯣꯡꯅꯥꯡꯈꯣꯡꯗꯒꯤ ꯃꯨꯇꯨꯝ ꯌꯥꯃꯤꯅꯤꯅ ꯂꯨꯄꯥ 1000 ꯃꯇꯦꯡ ꯄꯥꯡꯕꯤꯔꯛꯏ꯫ ꯍꯧꯖꯤꯛ ꯍꯧꯖꯤꯛ ꯃꯌꯥꯝꯅꯁꯨ ꯍꯦꯟꯅ ꯈꯪꯉꯝꯃꯅꯤ, ꯃ꯭ꯌꯥꯟꯃꯥꯔꯗ ꯑꯋꯥ ꯑꯅꯥ ꯑꯗꯨꯛꯀꯤ ꯃꯇꯤꯛ ꯅꯪꯅ ꯌꯨꯝ ꯀꯩ ꯖꯨꯍꯥ ꯍꯥꯈꯤꯕꯗꯒꯤ ꯑꯃꯠꯇ ꯂꯩꯇꯗꯅ ꯑꯋꯥ ꯑꯅꯥ ꯇꯥꯗꯨꯅ ꯂꯩꯔꯤꯉꯩ ꯆꯔꯛ ꯑꯁꯤꯗ ꯑꯃꯨꯛ ꯏꯁꯤꯡ ꯆꯥꯎꯁꯤꯜꯂꯛꯄꯗꯒꯤ ꯑꯋꯥꯕꯗꯒꯤ ꯑꯋꯥꯕꯁꯦ ꯑꯃꯨꯛꯀꯁꯨ ꯍꯦꯟꯅ ꯃꯥꯌꯣꯛꯅꯔꯤ꯫ ꯍꯥꯟꯅꯁꯨ ꯑꯁꯨꯝ ꯖꯨꯍꯥ ꯍꯥꯈꯤꯕꯗꯒꯤ ꯀꯔꯤꯁꯨ ꯂꯩꯇꯅ ꯂꯩꯔꯤꯉꯩ ꯇꯥꯟꯖꯥ ꯑꯗꯨꯗ ꯑꯃꯨꯛꯀ ꯑꯃꯨꯛ ꯏꯁꯤꯡ ꯆꯥꯎꯁꯜꯂꯛꯑꯦ ꯍꯥꯏꯕꯁꯦ ꯌꯥꯝꯅ ꯅꯨꯡꯉꯥꯏꯇꯕ ꯋꯥꯐꯝꯅꯤ꯫ ꯑꯗꯣ ꯏꯆꯤꯟ ꯏꯅꯥꯎ ꯃꯌꯥꯝ, ꯃꯌꯥꯝꯅꯁꯨ ꯃꯈꯥ ꯇꯥꯅ ꯃꯇꯦꯡ ꯄꯥꯡꯕꯤꯔꯛꯀꯅꯤ ꯍꯥꯏꯕꯒꯤ ꯊꯥꯖꯕꯁꯨ ꯊꯝꯖꯔꯤ꯫ ꯃꯌꯥꯝꯅ ꯃꯇꯦꯡ ꯄꯥꯡꯕꯤꯔꯒ ꯄꯥꯔꯤ ꯃꯣꯝ ꯆꯦꯅꯦꯜꯅꯁꯨ ꯑꯩꯈꯣꯏꯅ ꯃꯈꯥ ꯇꯥꯅ ꯃꯇꯦꯡ ꯄꯥꯡꯕ ꯉꯝꯖꯗꯣꯔꯤꯕꯅꯤ꯫ ꯑꯗꯨꯅ ꯃꯇꯦꯡ ꯄꯥꯡꯕꯤꯔꯛꯏꯕ ꯃꯌꯥꯝ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯍꯧꯖꯤꯛ ꯍꯧꯖꯤꯛ ꯃ꯭ꯌꯥꯟꯃꯥꯔꯗ ꯂꯩꯕ ꯏꯆꯤꯟ ꯏꯅꯥꯎꯁꯤꯡꯁꯨ ꯑꯩꯈꯣꯏꯅ ꯑꯉꯝꯕ ꯃꯇꯦꯡ ꯃꯈꯥ ꯇꯥꯅ ꯈꯖꯤꯛꯇꯪ ꯑꯃꯨꯛꯀꯁꯨ ꯄꯥꯡꯖꯈꯤꯒꯦ ꯍꯥꯏꯅ ꯈꯟꯖꯔꯤ꯫ ꯃꯌꯥꯝ ꯄꯨꯝꯅꯃꯛ ꯑꯩꯈꯣꯏ ꯃꯌꯥꯝ ꯑꯄꯨꯟꯕ ꯑꯣꯏꯅ ꯃꯇꯦꯡ ꯄꯥꯡꯕꯗ ꯁꯔꯨꯛ ꯌꯥꯃꯤꯟꯅꯁꯤ꯫ ꯑꯗꯣ ꯏꯆꯤꯟ ꯏꯅꯥꯎ ꯃꯌꯥꯝ, ꯃꯈꯥ ꯇꯥꯕ ꯄꯥꯎ ꯑꯃꯨꯛ ꯌꯦꯡꯃꯤꯟꯅꯔꯁꯤ꯫ ꯑꯗꯨꯒ ꯏꯆꯤꯟ ꯏꯅꯥꯎ ꯃꯌꯥꯝ, ꯑꯁꯤꯇ ꯅꯠꯇꯦ, ꯏꯟꯗꯤꯌꯥꯒꯤ ꯂꯝꯕꯨ ꯀꯨꯀꯤꯁꯤꯡꯅ ꯌꯣꯟꯅꯕ ꯍꯣꯠꯅꯩꯌꯦꯕ꯫ ꯍꯧꯖꯤꯛ ꯍꯧꯖꯤꯛ ꯃꯅꯤꯄꯨꯔꯗ ꯂꯩꯔꯤꯕ ꯔꯤꯖꯥꯔꯚ ꯐꯣꯔꯦꯁ ꯑꯦꯔꯤꯌꯥꯁꯤꯡꯕꯨ ꯇꯛꯊꯣꯛꯑꯒ ꯀꯨꯀꯤꯁꯤꯡꯅ ꯃꯈꯣꯏꯒꯤ ꯂꯝ ꯁꯥꯔꯒ ꯌꯣꯟꯅꯕ ꯍꯣꯠꯅꯩꯕ꯫ ꯑꯁꯤꯒꯨꯝꯕ ꯀ꯭ꯔꯥꯏꯝꯒꯤ ꯊꯕꯛ ꯆꯠꯊꯔꯤꯕ ꯀꯨꯀꯤ ꯇꯦꯔꯣꯔꯤꯁꯁꯤꯡꯁꯤꯒꯤ ꯃꯊꯛꯇ ꯀꯔꯤꯒꯤ ꯑꯦꯛꯁꯟ ꯂꯧꯗ꯭ꯔꯤꯅꯣꯕ? ꯑꯁꯤꯒꯨꯝꯕ ꯀ꯭ꯔꯥꯏꯝꯒꯤ ꯑꯣꯏꯕ ꯊꯕꯛꯁꯦ ꯑꯗꯨꯛꯀꯤ ꯃꯇꯤꯛ ꯀꯨꯀꯤꯅ ꯇꯧꯁꯜꯂꯛꯄꯁꯦ ꯃꯁꯤꯡ ꯊꯤꯉꯝꯗꯔꯦꯕ꯫ ꯑꯁꯤꯒꯨꯝꯕ ꯃꯇꯧ ꯃꯑꯣꯡꯁꯤꯕꯨ ꯑꯩꯈꯣꯏꯅ ꯀꯔꯤ ꯍꯥꯏꯅ ꯍꯥꯏꯗꯣꯔꯤꯒꯦꯕ? ꯂꯣ ꯂꯩꯇ꯭ꯔꯕꯣ? ꯂꯩꯉꯥꯛ ꯂꯩꯇ꯭ꯔꯕꯣ? ꯑꯩꯈꯣꯏꯒꯤ ꯂꯩꯔꯤꯕ ꯏꯟꯗꯤꯌꯥꯁꯦ ꯃꯄꯤ ꯃꯄꯥ ꯂꯩꯇ꯭ꯔꯕꯕ? ꯀꯨꯀꯤꯁꯤꯡꯅ ꯒꯣꯚꯔꯟꯃꯦꯟꯠꯀꯤ ꯄ꯭ꯔꯣꯄꯔꯇꯤ, ꯃꯅꯤꯄꯨꯔꯒꯤ ꯔꯤꯖꯥꯔꯚꯀꯤ ꯐꯣꯔꯦꯁ ꯂꯝꯗꯨꯕꯨ ꯀꯨꯀꯤꯁꯤꯡꯅ ꯌꯣꯟꯕꯒꯤ ꯍꯣꯠꯅꯔꯝꯃꯤꯁꯤꯕꯨ ꯑꯉꯛꯄ ꯅꯠꯇ꯭ꯔꯕꯕ? ꯍꯧꯖꯤꯛꯀꯤ ꯅꯠꯇ꯭ꯔꯒꯁꯨ, ꯉꯁꯤꯒꯤ ꯄꯥꯎ ꯅꯠꯇ꯭ꯔꯒꯁꯨ, ꯑꯁꯤ ꯈꯔꯅꯤ ꯃꯃꯥꯡꯒꯤ ꯚꯤꯗꯤꯑꯣꯅꯦꯕ, ꯁꯦ ꯂꯥꯟ ꯃꯅꯨꯡꯒꯤ ꯚꯤꯗꯤꯑꯣꯅꯦꯕ꯫ ꯑꯁꯤ ꯆꯍꯤ 2 ꯐꯥꯔ ꯐꯥꯎꯕꯗ ꯀꯨꯀꯤꯁꯤꯡꯅ ꯇꯧꯅꯤꯡ ꯇꯧꯅꯤꯡꯕ ꯇꯧꯔꯤꯕꯁꯦ ꯑꯩꯈꯣꯏ ꯀꯌꯥꯝ ꯂꯥꯎꯗꯣꯔꯤꯕꯅꯣ? ꯀꯨꯀꯤꯁꯤꯡꯅ ꯇꯧꯅꯤꯡ ꯇꯧꯅꯤꯡꯕ ꯇꯧꯔꯤꯕꯁꯤꯒꯤ ꯃꯊꯛꯇ ꯑꯦꯛꯁꯟ ꯂꯧꯕꯤꯌꯨ ꯍꯥꯏꯅ꯫ ꯀꯔꯤꯒꯤꯅꯣ ꯍꯧꯖꯤꯛꯐꯥꯎ ꯁꯦꯟꯇ꯭ꯔꯦꯜ ꯒꯣꯚꯔꯟꯃꯦꯟꯠꯅ ꯀꯨꯀꯤꯁꯤꯡꯅ ꯒꯣꯚꯔꯟꯃꯦꯟꯠꯀꯤ ꯂꯝ ꯌꯣꯟꯅꯤꯡꯉꯦ, ꯌꯣꯜꯂꯤ, ꯀꯨꯀꯤꯁꯤꯡꯅ ꯒꯣꯚꯔꯟꯃꯦꯟꯠꯇ ꯑꯦꯇꯦꯛ ꯇꯧꯅꯤꯡꯉꯦ, ꯇꯧꯔꯤ, ꯀꯨꯀꯤꯁꯤꯡꯅ ꯃꯩꯇꯩꯒꯤ ꯃꯊꯛꯇ ꯑꯦꯇꯦꯛ ꯇꯧꯅꯤꯡꯉꯦ, ꯇꯧꯔꯤ, ꯀꯨꯀꯤꯁꯤꯡꯅ ꯗ꯭ꯔꯣꯟ ꯕꯣꯝꯕꯤꯡ ꯇꯧꯅꯤꯡꯉꯦ, ꯇꯧꯔꯤ, ꯀꯨꯀꯤꯁꯤꯡꯅ ꯇꯦꯔꯣꯔꯤꯁꯇꯒꯤꯁꯨ ꯍꯦꯟꯅ ꯁꯥꯊꯤ ꯁꯥꯊꯤꯕ ꯈꯨꯠꯂꯥꯏ ꯁꯤꯖꯤꯟꯅꯔꯒ ꯃꯩꯇꯩꯒꯤ ꯆꯨꯔꯆꯥꯟꯄꯨꯔꯗ ꯂꯩꯕ ꯌꯨꯝ ꯀꯩ ꯕꯤꯜꯗꯤꯡ ꯀꯌꯥ ꯑꯃ ꯊꯨꯒꯥꯏ ꯑꯀꯥꯏ ꯑꯇꯣꯏ ꯊꯣꯛꯍꯜꯂꯤ꯫ ꯒꯣꯚꯔꯟꯃꯦꯟꯠꯀꯤ ꯇꯦꯡꯀꯤ ꯍꯧꯖꯤꯛ ꯊꯥꯎ ꯄꯨꯗꯨꯅ ꯂꯥꯛꯄ ꯄꯝꯒꯤ ꯒꯥꯔꯤꯁꯤꯡꯗꯁꯨ ꯑꯀꯥꯏ ꯑꯇꯣꯏ ꯊꯣꯛꯍꯜꯂꯤ꯫ CMꯒꯤ ꯀꯟꯚꯣꯏꯗ ꯑꯦꯇꯦꯛ ꯇꯧꯔꯤ, ꯑꯗꯨꯒ ꯄꯨꯂꯤꯁꯇꯁꯨ ꯑꯦꯇꯦꯛ ꯇꯧꯔꯤ, ꯑꯩꯈꯣꯏꯒꯤ ꯐꯣꯔꯦꯁ ꯗꯤꯄꯥꯔꯠꯃꯦꯟꯠꯇꯁꯨ ꯑꯦꯇꯦꯛ ꯇꯧꯔꯤ꯫ ꯑꯁꯤꯒꯨꯝꯕ ꯑꯣꯐꯤꯁꯀꯤ, ꯒꯣꯚꯔꯟꯃꯦꯟꯠꯀꯤ ꯑꯣꯐꯤꯁ ꯂꯩꯕ ꯀꯌꯥ ꯑꯃ ꯊꯨꯒꯥꯏ, ꯃꯁꯤꯡ ꯊꯤꯉꯝꯗꯔꯦ ꯍꯥꯏꯕ ꯀꯨꯀꯤꯁꯤꯡꯅ ꯇꯧꯔꯤꯕ ꯇꯦꯔꯣꯔꯤꯖꯝꯒꯤ ꯊꯕꯛ ꯊꯧꯑꯣꯡꯁꯦ꯫ ꯑꯁꯤ ꯀꯔꯤꯅꯣ? ꯑꯩꯈꯣꯏꯗꯤ ꯑꯉꯛꯄ ꯑꯃ ꯐꯥꯎꯔꯦ꯫ ꯏꯟꯗꯤꯌꯥ ꯃꯅꯨꯡꯁꯤꯒ ꯇꯧꯔꯤꯕ ꯂꯣꯁꯦ ꯀꯔꯤ ꯂꯣꯅꯣ, ꯀꯔꯤ ꯔꯨꯜꯅꯣ? ꯏꯟꯗꯤꯌꯥ ꯃꯅꯨꯡꯁꯤꯒ ꯀꯨꯀꯤꯁꯤꯡꯁꯤꯅ ꯀꯔꯤꯅꯣ ꯇꯧꯈꯠꯂꯛꯏꯕꯁꯦ? ꯑꯁꯤꯗ ꯑꯩꯈꯣꯏꯒꯤ ꯏꯟꯗꯤꯌꯥꯒꯤ ꯂꯩꯔꯤꯕ ꯁꯦꯟꯇ꯭ꯔꯦꯜ ꯒꯣꯚꯔꯟꯃꯦꯟꯠꯅ ꯎꯁꯤꯟꯅꯗꯕ ꯁꯥꯔ ꯂꯩꯔꯤꯕꯁꯦ ꯀꯔꯤꯒꯤꯅꯣ? ꯃꯅꯨꯡꯗ ꯀꯔꯤ ꯑꯔꯣꯟꯕ ꯋꯥꯔꯤ ꯂꯩꯕꯒꯤꯅꯣ ꯁꯦꯟꯇ꯭ꯔꯦꯜ ꯒꯣꯚꯔꯟꯃꯦꯟꯠꯅ ꯀꯨꯀꯤꯁꯤꯡꯒꯤ ꯃꯊꯛꯇ ꯑꯦꯛꯁꯟ ꯂꯧꯈꯠꯇ꯭ꯔꯤꯕꯁꯦ? ꯑꯁꯤ ꯑꯩꯈꯣꯏ ꯏꯟꯗꯤꯌꯥꯁꯤꯒꯤ ꯃꯅꯨꯡꯗ ꯂꯩꯔꯨꯕꯒꯤ, ꯏꯟꯗꯤꯌꯥ ꯃꯅꯨꯡꯗ ꯆꯜꯂꯨꯕꯒꯤ ꯀꯨꯀꯤꯁꯤꯡꯅ ꯇꯧꯅꯤꯡ ꯇꯧꯅꯤꯡꯕ ꯇꯧꯔꯁꯨ, ꯁꯦꯟꯇ꯭ꯔꯦꯜ ꯒꯣꯚꯔꯟꯃꯦꯟꯠꯅ ꯇꯨꯃꯤꯟꯅ ꯂꯩꯔꯁꯨ ꯑꯩꯈꯣꯏꯗ ꯁꯨꯝ ꯌꯥꯅ ꯂꯩꯔꯣ ꯍꯥꯏꯔꯤꯔꯕ? ꯗꯤꯁꯇ꯭ꯔꯤꯛ ꯃꯅꯨꯡ ꯆꯟꯕ ꯈꯨꯒꯥ ꯗꯥꯝ ꯃꯌꯥꯗ ꯂꯩꯕ ꯆꯤꯡꯃꯥꯏꯁꯤꯡ ꯀꯣꯛꯊꯣꯛꯇꯨꯅ ꯄ꯭ꯂꯣꯠ ꯑꯣꯟꯊꯣꯛꯂꯕ ꯃꯇꯨꯡ ꯀꯨꯀꯤꯁꯤꯡꯅ ꯌꯣꯟꯅꯕ ꯊꯧꯔꯥꯡ ꯂꯧꯈꯠꯂꯤ꯫ ꯍꯥꯏꯔꯤꯕ ꯂꯝ ꯑꯁꯤ ꯄ꯭ꯂꯣꯠ A ꯑꯃꯗꯤ ꯄ꯭ꯂꯣꯠ B ꯍꯥꯏꯅ ꯈꯥꯏꯗꯣꯛꯂꯤ꯫ ꯄ꯭ꯂꯣꯠ ꯑꯃꯒꯤ ꯁꯥꯏꯖ ꯑꯁꯤ 50 ꯐꯤꯠ ꯕꯥꯏ 80 ꯐꯤꯠ ꯑꯣꯏ꯫ ꯄ꯭ꯂꯣꯠ A ꯁꯥꯏꯠꯀꯤ ꯄ꯭ꯔꯥꯏꯁꯅ ꯂꯨꯄꯥ ꯂꯥꯈ 2,50,000, ꯄ꯭ꯂꯣꯠ B ꯁꯥꯏꯠꯀꯤ ꯄ꯭ꯔꯥꯏꯁꯅ ꯂꯨꯄꯥ ꯂꯥꯈ 2ꯅꯤ꯫ ꯑꯁꯤꯒꯨꯝꯕ ꯐꯣꯔꯦꯁ ꯑꯦꯔꯤꯌꯥ ꯑꯁꯤ ꯀꯣꯛꯊꯣꯛꯇꯨꯅ ꯀꯨꯀꯤ ꯂꯝꯍꯦꯟ ꯇꯨꯍꯦꯟꯕꯁꯤꯡꯅ ꯇꯧꯅꯤꯡ ꯇꯧꯅꯤꯡꯕꯇ ꯇꯧꯔꯤꯕ ꯑꯁꯤ ꯊꯤꯡꯅꯕ ꯃꯔꯤ ꯂꯩꯅꯕꯁꯤꯡꯒꯤ ꯄꯨꯛꯅꯤꯡ ꯆꯤꯡꯁꯤꯟꯖꯔꯤ꯫ ꯑꯔꯥꯝꯕꯥꯏ꯫ ꯑꯗꯨꯒ ꯑꯃꯨꯛ ꯚꯤꯗꯤꯑꯣ ꯑꯃꯃꯨꯛ ꯌꯦꯡꯃꯤꯟꯅꯔꯁꯤ꯫ ꯔꯥꯝꯗꯦꯕ ꯕꯕꯥꯅ ꯊꯝꯈꯤꯕ ꯋꯥꯐꯝꯁꯦ ꯃꯌꯥꯝꯅꯁꯨ ꯂꯣꯏꯅ ꯇꯥꯈ꯭ꯔꯕꯅꯤ ꯃꯃꯥꯡꯗꯁꯨꯀꯣ꯫ ꯑꯗꯣ ꯃꯥꯂꯦꯝ ꯄꯨꯝꯕꯅ ꯈꯪꯉꯤꯕꯅꯤ, ꯔꯥꯝꯗꯦꯕ ꯕꯕꯥꯅ ꯃꯅꯤꯄꯨꯔ ꯃꯅꯨꯡꯁꯤꯗ ꯀꯨꯀꯤꯁꯤꯡꯅ ꯃꯩꯇꯩꯒꯤ ꯃꯊꯛꯇ ꯂꯥꯟꯗꯥꯔꯦ, ꯃꯩꯇꯩꯒꯤ ꯃꯊꯛꯇ ꯑꯦꯇꯦꯛ ꯇꯧꯔꯦꯕꯁꯦ ꯔꯥꯝꯗꯦꯕ ꯕꯕꯥꯅ ꯐꯣꯡꯗꯣꯔꯛꯏꯕꯁꯤꯒꯤ ꯃꯔꯝ ꯃꯇꯨꯡ ꯏꯟꯅꯗꯤ ꯃꯥꯂꯦꯝ ꯄꯨꯝꯕꯅꯁꯨ ꯈꯪꯉꯕꯅꯦꯕ, ꯃꯩꯇꯩꯒꯤ ꯃꯊꯛꯇ ꯀꯨꯀꯤꯁꯤꯡꯅ ꯂꯥꯟꯗꯥꯔꯦ, ꯑꯦꯇꯦꯛ ꯇꯧꯔꯦ, ꯃꯩꯇꯩꯁꯤꯡꯒꯤ ꯂꯝꯒꯤ ꯃꯊꯛꯇ ꯀꯨꯀꯤꯁꯤꯡꯅ ꯏꯂꯤꯒꯦꯂꯤ ꯑꯣꯏꯕ ꯊꯕꯛ ꯀꯌꯥ ꯑꯃ ꯇꯧꯔꯦ ꯍꯥꯏꯕꯁꯦ꯫ ꯑꯁꯤꯒꯤ ꯄꯥꯎꯁꯦ ꯌꯦꯡꯃꯤꯟꯅꯔꯒ ꯃꯌꯥꯝ ꯃꯈꯥ ꯇꯥꯕ ꯑꯩꯈꯣꯏ ꯀꯔꯤ ꯇꯧꯁꯤꯒꯦ ꯍꯥꯏꯕꯗꯣ ꯑꯗꯨ ꯈꯟꯊꯃꯤꯟꯅꯁꯤ꯫ ꯍꯧꯖꯤꯛ ꯍꯧꯖꯤꯛ ꯁꯦꯟꯇ꯭ꯔꯦꯜ ꯒꯚꯔꯟꯃꯦꯟꯠꯅ ꯀꯨꯀꯤꯁꯤꯡꯒꯤ ꯃꯊꯛꯇ ꯑꯦꯛꯁꯟ ꯂꯧꯔꯛꯇ꯭ꯔꯒꯗꯤ ꯑꯩꯈꯣꯏ ꯀꯔꯤ ꯇꯧꯐꯝ ꯊꯣꯛꯀꯦ ꯍꯥꯏꯕ, ꯑꯩꯈꯣꯏ ꯀꯔꯤ ꯇꯧꯁꯤꯒꯦ ꯍꯥꯏꯕꯗꯣ ꯑꯩꯈꯣꯏ ꯈꯟꯊꯃꯤꯟꯅꯁꯦꯕ꯫ ꯑꯩꯈꯣꯏꯒꯤ ꯂꯩꯔꯤꯕ ꯃꯅꯤꯄꯨꯔꯒꯤ MLA minister ꯃꯌꯥꯝꯒꯤ ꯃꯐꯝꯗ ꯑꯁꯤ ꯋꯥꯐꯝꯁꯤꯇꯪ ꯊꯝꯖꯒꯦ꯫ ꯏꯃꯥ ꯂꯩꯕꯥꯛ ꯏꯔꯝꯗꯝ ꯂꯩꯔꯒ ꯄꯨꯝꯅꯃꯛꯁꯦ ꯂꯩꯗꯣꯔꯤꯕꯅꯤ꯫ ꯑꯩꯈꯣꯏꯒꯤ ꯐꯝ, ꯍꯧꯖꯤꯛ ꯍꯧꯖꯤꯛ BJP ꯑꯣꯏꯒꯦꯔꯥ, ꯀꯣꯡꯒ꯭ꯔꯦꯁ ꯑꯣꯏꯒꯦꯔꯥ, ꯐꯝꯗꯣ ꯃꯅꯤꯄꯨꯔ ꯂꯩꯔꯒ ꯂꯩꯗꯣꯔꯤꯕꯅꯤ ꯍꯥꯏꯕꯁꯦ ꯑꯣꯖꯥꯁꯤꯡꯅꯁꯨ ꯍꯦꯟꯅ ꯈꯪꯉꯝꯒꯅꯦꯕ꯫ ꯑꯗꯨꯕꯨ ꯍꯧꯖꯤꯛ ꯍꯧꯖꯤꯛ ꯃꯥꯂꯦꯝ ꯄꯨꯝꯕꯅ ꯍꯧꯖꯤꯛ ꯍꯧꯖꯤꯛ ꯀꯨꯀꯤꯁꯤꯡꯅ ꯃꯩꯇꯩꯒꯤ ꯃꯊꯛꯇ ꯂꯥꯟꯗꯥꯏ ꯍꯥꯏꯕꯁꯦ ꯈꯪꯉꯕꯅꯤ꯫ ꯑꯗꯨꯕꯨ ꯑꯦꯛꯁꯟ ꯍꯧꯖꯤꯛ ꯐꯥꯎꯕꯗ ꯁꯦꯟꯇ꯭ꯔꯦꯜ ꯒꯚꯔꯟꯃꯦꯟꯠꯅ ꯀꯨꯀꯤꯒꯤ ꯃꯊꯛꯇ ꯇꯧꯗ꯭ꯔꯤꯕꯁꯦ ꯀꯔꯤꯒꯤꯅꯣꯕ? ꯍꯥꯏꯔꯤꯕ ꯄꯥꯎꯁꯦ ꯑꯩꯈꯣꯏꯅ ꯍꯥꯏꯖꯟꯕ ꯅꯠꯇꯦ꯫ ꯁꯤ ꯄꯥꯎꯁꯤꯁꯨ ꯇꯥꯃꯤꯟꯅꯁꯤ꯫ ꯑꯁꯤꯒꯨꯝꯕ ꯄꯥꯎꯁꯤꯡꯁꯦ ꯑꯩꯈꯣꯏ ꯅꯝꯊꯕ ꯌꯥꯗꯦ꯫ ꯃꯃꯥꯡꯒꯤ ꯂꯥꯟ ꯃꯅꯨꯡꯗ ꯊꯣꯛꯈꯤꯕ ꯄꯥꯎ ꯊꯥ 2-3 ꯃꯃꯥꯡꯗ ꯑꯣꯏꯔꯒꯁꯨ ꯃꯔꯛ ꯃꯔꯛꯇ ꯑꯁꯤꯁꯦ ꯑꯩꯈꯣꯏꯅ ꯄꯨꯈꯠꯂꯒ ꯃꯥꯂꯦꯝ ꯄꯨꯝꯕꯗ ꯑꯩꯈꯣꯏ ꯈꯪꯍꯟꯁꯦꯕ꯫ ꯑꯁꯤꯒꯨꯝꯕ ꯋꯥꯐꯝ ꯂꯩꯔ ꯐꯥꯎꯕꯗ ꯀꯔꯤꯒꯤ ꯁꯦꯟꯇ꯭ꯔꯦꯜ ꯒꯚꯔꯟꯃꯦꯟꯠꯅ ꯑꯦꯛꯁꯟ ꯂꯧꯗ꯭ꯔꯤꯕꯅꯣꯕ? ꯑꯗꯣ ꯔꯥꯝꯗꯦꯕ ꯕꯕꯥꯅ ꯊꯝꯈꯤꯕ ꯋꯥꯐꯝꯁꯤꯁꯨ ꯑꯃꯨꯛꯀ ꯇꯥꯃꯤꯟꯅꯁꯦꯕ, ꯏꯆꯤꯟ ꯏꯅꯥꯎ ꯃꯌꯥꯝ꯫ 99% भारत वालों को पता नहीं कि वहां हो क्या रहा है। मणिपुर के मूल निवासी हमारे मैती भाई हैं, उनको खदेड़ा जा रहा है, उनको मारा जा रहा है, उनके ऊपर आक्रमण किए जा रहे हैं। कुछ लोगों ने उनकी जमीनों पर, उनके संसाधनों पर अधिकार कर लिया है। कुछ लोग वहां अफीम की खेती करते हैं, उससे उन्होंने हजारों करोड़ के हथियार खरीद लिए और अपने मैती भाइयों के ऊपर बहुत अत्याचार किया है, क्रूरताएं की हैं। और ꯑꯩꯈꯣꯏꯒꯤ ꯃꯩꯇꯩ ꯃꯆꯥ, ꯃꯩꯇꯩ ꯄꯤꯛꯂꯤꯕ ꯑꯉꯥꯡꯁꯤꯡꯁꯤꯒꯤꯗꯤ ꯍꯧꯖꯤꯛ ꯐꯥꯎꯗ ꯂꯪꯂꯥ ꯂꯪꯖꯤꯟ ꯄꯨꯊꯣꯛꯄ ꯉꯝꯗꯦꯕ꯫ ꯀꯗꯥꯏ ꯆꯠꯈ꯭ꯔꯒꯦ ꯂꯤꯟꯊꯣꯏꯉꯝꯕꯤ ꯍꯦꯃꯟꯖꯤꯠꯄꯨ ꯇꯝꯊꯤꯅ ꯍꯥꯠꯈꯤꯕ ꯀꯨꯀꯤ ꯇꯦꯔꯣꯔꯤꯁ ꯏꯂꯤꯒꯦꯜ ꯏꯃꯤꯒ꯭ꯔꯦꯟꯠꯁꯤꯡꯗꯣ ꯐꯥꯔꯕꯕ? ꯖꯤꯔꯤꯕꯥꯝꯒꯤ ꯊꯣꯛꯈꯤꯕ ꯊꯧꯗꯣꯛ ꯑꯗꯨ ꯇꯨꯃꯤꯟ ꯂꯩꯁꯟꯈ꯭ꯔꯦꯕ꯫ ꯑꯁꯤꯒꯨꯝꯕ ꯀꯌꯥ ꯑꯃ ꯃꯩꯇꯩꯒꯤ ꯃꯊꯛꯇ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯅ ꯇꯦꯔꯣꯔꯤꯁꯇꯒꯤ ꯁꯨꯃꯥꯏꯅ ꯁꯥꯊꯤ ꯁꯥꯊꯤꯕ ꯈꯨꯠꯂꯥꯏ ꯁꯤꯖꯤꯟꯅꯔꯒ ꯃꯩꯇꯩꯒꯤ ꯃꯊꯛꯇ ꯂꯥꯟꯗꯥꯔꯤꯕ, ꯃꯩꯇꯩꯒꯤ ꯌꯨꯝ ꯀꯩ ꯊꯨꯒꯥꯏꯔꯤꯕꯁꯦ, ꯑꯁꯤ ꯍꯧꯖꯤꯛ ꯐꯥꯎꯕꯗ ꯀꯨꯀꯤ ꯀꯌꯥ ꯐꯥꯒꯠꯂꯒꯦꯕ? ꯑꯁꯤꯒꯨꯝꯕ ꯋꯥꯐꯝ ꯀꯌꯥ ꯑꯃ ꯂꯩꯌꯦꯕ꯫ ꯑꯗꯨꯅ NIAꯗ ꯐꯥꯎꯅ ꯀꯨꯀꯤꯅ ꯎꯁꯤꯠꯂꯛꯇꯔꯦ꯫ ꯃꯤꯇꯩ ꯃꯤꯆꯝꯗꯗꯤ ꯇꯣꯛꯈ꯭ꯔꯕ, NIAꯗꯕꯨ ꯀꯨꯀꯤ ꯃꯥꯔꯚꯤꯟ ꯍꯥꯏꯔꯤꯕ ꯀꯨꯀꯤꯗꯣ, ꯑꯗꯨꯗꯨꯅ ꯑꯣꯄꯦꯟ ꯆꯦꯂꯦꯟꯖ ꯇꯧꯔꯦꯕ NIAꯗ꯫ PT Marvin ꯍꯥꯏꯔꯤꯕ ꯀꯨꯀꯤ ꯅꯤꯄꯥꯗꯨꯅ, ꯑꯗꯨ ꯄꯤꯛꯂꯤꯕ ꯇꯨꯃꯤꯠꯇꯒꯤꯁꯨ ꯍꯦꯟꯅ ꯄꯤꯛꯑꯕ ꯑꯗꯨꯒꯨꯝꯕ ꯃꯤꯅꯥꯏ ꯃꯆꯥ ꯀꯨꯀꯤ ꯑꯗꯨ ꯑꯃꯈꯛꯇꯅ NIAꯒꯤ ꯃꯊꯛꯇ ꯁꯣꯁꯤꯌꯦꯜ ꯃꯦꯗꯤꯌꯥꯗ ꯑꯀꯥꯝꯄꯦꯠ ꯉꯥꯡꯉꯒ ꯑꯣꯄꯦꯟ ꯆꯦꯂꯦꯟꯖ ꯇꯧꯕ ꯉꯝꯃꯦꯕ꯫ ꯑꯗꯨ ꯑꯣꯏꯔꯒꯗꯤ ꯀꯨꯀꯤ ꯃꯌꯥꯝ ꯄꯨꯟꯁꯤꯜꯂꯛꯑꯒꯗꯤ ꯂꯩꯔꯤꯕ ꯁꯦꯟꯇ꯭ꯔꯦꯜ ꯒꯣꯚꯔꯟꯃꯦꯟ, ꯂꯩꯔꯤꯕ ꯍꯧꯖꯤꯛ ꯍꯧꯖꯤꯛ ꯑꯩꯈꯣꯏꯒꯤ ꯂꯩꯉꯥꯛꯇ ꯀꯔꯤ ꯎꯁꯤꯠꯇꯣꯔꯤꯒꯦꯕ? ꯀꯔꯤꯁꯨ ꯅꯠꯇꯕ ꯉꯥꯈꯥ ꯉꯥꯃꯤꯠ ꯄꯤꯇ꯭ꯔꯨ, ꯑꯗꯨꯒꯨꯝꯕ ꯃꯐꯝ ꯃꯔꯥꯡ ꯈꯪꯗꯕ PT Marvin ꯀꯨꯀꯤ ꯃꯤꯅꯥꯏ ꯃꯆꯥꯗꯨꯅ NIAꯗ ꯁꯣꯁꯤꯌꯦꯜ ꯃꯦꯗꯤꯌꯥ ꯊꯣꯛꯑꯒ ꯑꯣꯄꯦꯟ ꯆꯦꯂꯦꯟꯖ ꯇꯧꯔꯦꯕ꯫ ꯐꯥꯔꯕ ꯍꯧꯖꯤꯛ ꯐꯥꯎꯕꯗ PT ꯃꯥꯔꯚꯤꯟꯗꯣ? ꯑꯗꯣ ꯄꯥꯎ ꯑꯃꯃꯨꯛ ꯇꯥꯃꯤꯟꯅꯈꯤꯁꯤ, ꯏꯆꯤꯟ ꯏꯅꯥꯎ ꯃꯌꯥꯝ꯫ ꯀꯪꯂꯥ ꯄꯥꯎꯒꯤ ꯄꯥꯎꯆꯦꯗꯒꯤ ꯂꯧꯈꯠꯆꯔꯒ, ꯂꯥꯟꯖꯦꯟꯅꯔꯛꯂꯕ ꯃ꯭ꯌꯥꯟꯃꯥꯔ ꯃꯆꯥꯁꯤꯡꯅ ꯇꯦꯡꯅꯧꯄꯥꯜ ꯗꯤꯁꯇ꯭ꯔꯤꯛꯇꯒꯤ ꯈꯨꯟꯖꯥ ꯑꯃ ꯇꯝꯊꯤꯅ ꯐꯨꯔꯝꯕꯗꯒꯤ ꯂꯩꯈꯠꯅꯈ꯭ꯔꯦ꯫ ꯃ꯭ꯌꯥꯟꯃꯥꯔꯗ ꯊꯣꯛꯂꯤꯕ ꯏꯔꯥꯡꯅ ꯃꯔꯝ ꯑꯣꯏꯔꯒ ꯂꯥꯟꯖꯦꯟꯅꯔꯛꯇꯨꯅ ꯇꯦꯡꯅꯧꯄꯥꯜ ꯗꯤꯁꯇ꯭ꯔꯤꯛꯇ ꯆꯪꯖꯐꯝ ꯂꯧꯗꯨꯅ ꯂꯩꯔꯤꯕ ꯃ꯭ꯌꯥꯟꯃꯥꯔ ꯃꯆꯥꯁꯤꯡꯅ N ꯁꯥꯇꯥꯡꯈꯨꯜꯒꯤ ꯈꯨꯟꯖꯥ ꯑꯃ ꯇꯝꯊꯤꯅ ꯐꯨꯔꯝꯕꯗꯒꯤ ꯍꯣꯁꯄꯤꯇꯥꯜꯗ ꯄꯨꯈꯠꯇꯨꯅ ꯂꯩꯈꯠꯅꯈ꯭ꯔꯦ꯫ ꯄ꯭ꯔꯦꯁꯅ ꯐꯪꯕ ꯄꯥꯎ ꯑꯃꯒꯤ ꯃꯇꯨꯡ ꯏꯟꯅ, ꯂꯥꯏꯕꯛ ꯊꯤꯕ ꯊꯧꯗꯣꯛ ꯑꯗꯨꯗ ꯁꯣꯛꯂꯕ ꯃꯤꯑꯣꯏ ꯑꯗꯨꯗꯤ D ꯃꯣꯗꯥꯁꯤꯟ ꯃꯔꯤꯡ, ꯆꯍꯤ 30, ꯑꯄꯣꯛꯄ D ꯀꯣꯗꯨꯟ ꯃꯔꯤꯡ ꯀꯧꯏ꯫ ꯃꯍꯥꯛ ꯔꯤꯜꯔꯥꯝ ꯑꯦꯔꯤꯌꯥꯒꯤ ꯃꯅꯥꯛ ꯅꯛꯅ ꯂꯩꯕ ꯑꯁꯥꯝ ꯔꯥꯏꯐꯜꯁꯀꯤ ꯄꯣꯁ ꯑꯃꯗ ꯄꯨꯈꯠꯇꯨꯅ ꯑꯁꯥꯝ ꯔꯥꯏꯐꯜꯁꯀꯤ ꯗꯣꯛꯇꯔꯁꯤꯡꯅ ꯂꯩꯈꯠꯅꯈꯤꯕꯅꯤ꯫ ꯊꯧꯗꯣꯛ ꯑꯗꯨꯗ ꯃꯍꯥꯛꯀꯤ ꯄꯤꯁꯨꯝꯗꯒꯤ ꯆꯨꯕꯥ ꯐꯥꯎꯕꯒꯤ ꯁꯔꯨꯛꯇ ꯇꯝꯊꯤꯅ ꯁꯣꯛꯄꯗꯒꯤ ꯃꯐꯝ ꯅꯤꯄꯥꯜꯂꯣꯝ ꯊꯣꯛꯅ ꯐꯣꯠꯈꯤ ꯍꯥꯏꯔꯤ꯫ ꯊꯧꯗꯣꯛ ꯑꯗꯨꯗ ꯆꯦꯟꯅꯔꯤꯕ ꯃ꯭ꯌꯥꯟꯃꯥꯔ ꯃꯆꯥꯁꯤꯡ ꯑꯗꯨ ꯃꯁꯥꯒꯤ ꯃꯔꯝꯗꯒꯤ ꯂꯥꯟꯖꯦꯟꯅꯔꯛꯄꯗꯒꯤ ꯇꯦꯡꯅꯧꯄꯥꯜ ꯗꯤꯁꯇ꯭ꯔꯤꯛ ꯑꯦꯗꯃꯤꯅꯤꯁꯇ꯭ꯔꯦꯁꯟꯅ ꯕꯥꯏꯑꯣꯃꯦꯇ꯭ꯔꯤꯛ ꯌꯥꯎꯅ ꯃꯊꯧ ꯇꯥꯕ ꯈꯨꯗꯤꯡꯃꯛ ꯂꯧꯔꯕ ꯃꯇꯨꯡꯗ ꯏꯟꯗꯣ ꯃ꯭ꯌꯥꯟꯃꯥꯔ ꯕꯣꯔꯗꯔ ꯄꯤꯂꯔ ꯅꯝꯕꯔ 82ꯗ ꯂꯩꯕ N ꯁꯥꯇꯪ ꯃꯔꯤꯡ ꯈꯨꯜꯒꯤ ꯃꯤꯍꯨꯠꯁꯤꯡ ꯑꯃꯁꯨꯡ CSOꯁꯤꯡꯒ ꯋꯥꯔꯤ ꯁꯥꯟꯅꯔꯒ ꯆꯪꯖꯐꯝ ꯄꯤꯗꯨꯅ ꯂꯩꯍꯜꯂꯛꯈꯤꯕꯅꯤ꯫ ꯉꯔꯥꯡ ꯅꯨꯡꯊꯤꯜ ꯄꯨꯡ 3ꯂꯣꯝ ꯇꯥꯕꯗ N ꯁꯥꯇꯪ ꯈꯨꯜꯗ ꯋꯥꯇꯔ ꯐꯦꯁꯇꯤꯚꯦꯜ ꯄꯥꯡꯊꯣꯛꯂꯤꯉꯩꯗ ꯃ꯭ꯌꯥꯟꯃꯥꯔ ꯃꯆꯥꯁꯤꯡ ꯑꯗꯨꯒ ꯅꯤꯡꯉꯥꯏ ꯁꯪꯗꯥꯅꯔꯛꯈꯤ ꯍꯥꯏꯔꯤ꯫ ꯃꯗꯨꯗ D ꯃꯣꯗꯥꯁꯤꯟ ꯃꯔꯤꯡꯅ ꯈꯥꯝꯗꯣꯛꯄ ꯆꯪꯂꯨꯕꯗ ꯃꯍꯥꯛꯄꯨ ꯇꯝꯊꯤꯅ ꯐꯨꯔꯛꯈꯤꯕꯅꯤ꯫ ꯊꯧꯗꯣꯛ ꯑꯗꯨꯒꯤ ꯃꯇꯥꯡꯗ ꯔꯤꯜꯔꯥꯝ ꯑꯦꯔꯤꯌꯥ ꯃꯔꯤꯡ ꯑꯣꯔꯒꯅꯥꯏꯖꯦꯁꯟ ꯔꯥꯃꯣꯒꯤ ꯄ꯭ꯔꯁꯤꯗꯦꯟꯠ ꯄ꯭ꯔꯀꯥꯁ ꯃꯔꯤꯡꯅ ꯍꯥꯏ, ꯂꯝꯗꯝ ꯑꯁꯤꯗ ꯆꯪꯖꯐꯝ ꯂꯧꯗꯨꯅ ꯂꯩꯔꯤꯕ ꯃ꯭ꯌꯥꯟꯃꯥꯔ ꯃꯆꯥꯁꯤꯡ ꯑꯁꯤꯅ ꯃꯐꯝ ꯑꯁꯤꯒꯤ ꯃꯤꯌꯥꯝꯗ ꯑꯣꯟꯁꯤꯟꯗꯨꯅ ꯈꯨꯠ ꯊꯥꯕ ꯍꯧꯔꯛꯄ ꯍꯥꯏꯕꯁꯤ ꯑꯐꯕ ꯈꯨꯗꯝ ꯑꯃ ꯅꯠꯇꯦ꯫ ꯂꯝꯗꯝ ꯑꯁꯤ ꯂꯣ ꯆꯠꯄ ꯂꯩꯕꯥꯛ ꯑꯃ ꯑꯣꯏꯔꯕꯁꯨ ꯃꯔꯤ ꯂꯩꯅꯕꯁꯤꯡꯅ ꯃꯈꯣꯏꯕꯨ ꯂꯣꯒꯤ ꯃꯅꯨꯡꯗ ꯅꯤꯡꯊꯤꯅ ꯉꯥꯛ ꯁꯦꯟꯗꯨꯅ ꯊꯝꯗꯕꯅ ꯃꯈꯣꯏꯅ ꯃꯅꯤꯡ ꯇꯧꯔꯛꯄꯅꯤ꯫ ꯉꯁꯤꯗꯒꯤ ꯆꯌꯣꯜ ꯑꯃꯒꯤ ꯃꯅꯨꯡꯗ ꯁꯇꯪꯈꯨꯜꯗ ꯊꯝꯂꯤꯕ ꯃ꯭ꯌꯥꯟꯃꯥꯔ ꯃꯆꯥꯁꯤꯡ ꯑꯁꯤ ꯂꯧꯊꯣꯛꯈꯤꯒꯗꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯔꯛꯈꯤ꯫ ꯏꯆꯤꯟ ꯏꯅꯥꯎ ꯃꯌꯥꯝ, ꯍꯥꯏꯖꯒꯗꯕꯗꯤ ꯍꯧꯖꯤꯛ ꯍꯧꯖꯤꯛ ꯑꯗꯨꯛꯀꯤ ꯃꯇꯤꯛ ꯃꯁꯤꯡ ꯊꯤꯉꯝꯗꯔꯦ ꯀꯨꯀꯤꯁꯤꯡꯅ ꯇꯧꯔꯤꯕ ꯑꯥꯏꯟ ꯀꯥꯏꯕ ꯊꯕꯛ ꯃꯌꯥꯝꯁꯦ꯫ ꯑꯗꯨꯕꯨ ꯉꯁꯤ ꯌꯧꯐꯥꯎꯗ ꯑꯩꯈꯣꯏ ꯃꯩꯇꯩꯅ ꯑꯁꯤꯒꯨꯝꯕ ꯃꯇꯧ ꯃꯑꯣꯡꯗ ꯆꯠꯊꯕ ꯇꯥꯔꯝꯃꯒꯗꯤ ꯃꯩꯇꯩꯁꯤꯡꯁꯦ ꯀꯔꯤ ꯑꯣꯏꯒꯅꯤ? ꯁꯦꯟꯇ꯭ꯔꯦꯜ ꯒꯚꯔꯟꯃꯦꯟꯠꯅ ꯃꯩꯇꯩꯒꯤ ꯃꯊꯛꯇ ꯀꯔꯤ ꯇꯧꯔꯛꯀꯅꯤ? ꯑꯁꯤꯒꯨꯝꯕ ꯋꯥꯐꯝꯁꯦ ꯋꯥꯍꯪ ꯑꯣꯏꯅ ꯊꯝꯖꯒꯦ꯫ ꯑꯗꯨꯒ ꯁꯨꯄ꯭ꯔꯤꯝ ꯀꯣꯔꯠꯅ ꯀꯨꯀꯤꯁꯤꯡꯗ ST status ꯄꯤꯐꯝ ꯊꯣꯛꯇꯦ ꯍꯥꯏꯅ ꯍꯥꯏꯈ꯭ꯔ ꯐꯥꯎꯕꯗ, ꯍꯧꯖꯤꯛ ꯐꯥꯎꯕꯗ ꯀꯔꯤꯒꯤ ꯀꯨꯀꯤꯁꯤꯡꯒꯤ ꯃꯊꯛꯇ ꯂꯩꯔꯤꯕ ST ꯁ꯭ꯇꯦꯇꯁꯁꯦ ꯂꯧꯊꯣꯛꯇ꯭ꯔꯤꯕꯅꯣ ꯍꯥꯏꯕꯁꯦ ꯑꯁꯤ ꯋꯥꯍꯪ ꯑꯣꯏꯅ ꯊꯝꯖꯒꯦ꯫ ꯁꯂꯥꯏ ꯇꯔꯦꯠꯀꯤ ꯐꯤꯔꯥꯜ ꯈꯣꯡ ꯅꯦꯠꯈꯤꯕ ꯀꯨꯀꯤ ꯃꯤꯂꯤꯇꯦꯟ ꯑꯃ ꯁꯤꯔꯦ꯫ ꯀꯥꯡꯄꯣꯛꯄꯤ ꯗꯤꯁꯇ꯭ꯔꯤꯛꯀꯤ ꯃꯐꯝ ꯑꯃꯗ ꯃꯩꯇꯩꯒꯤ ꯁꯂꯥꯏ ꯇꯔꯦꯠꯀꯤ ꯐꯤꯔꯥꯜ ꯈꯣꯡꯅ ꯅꯦꯠꯇꯨꯅ ꯀꯔꯦꯝꯅꯕꯗ ꯌꯥꯎꯕ ꯀꯨꯀꯤ ꯃꯤꯂꯤꯇꯦꯟ ꯑꯃ ꯉꯔꯥꯡ ꯒꯥꯔꯤ ꯑꯦꯛꯁꯤꯗꯦꯟ ꯊꯣꯛꯄꯗ ꯁꯣꯛꯄꯗꯒꯤ ꯂꯥꯏꯀꯠꯅꯕ ꯉꯝꯗꯅ ꯁꯤꯔꯦ ꯍꯥꯏꯔꯤ꯫ ꯂꯩꯈꯤꯗ꯭ꯔꯕ ꯀꯨꯀꯤ ꯃꯤꯂꯤꯇꯦꯟ ꯑꯗꯨ ꯁꯥꯏꯀꯨꯜꯗꯒꯤ ꯊꯥꯡꯇꯤꯂꯦꯟ ꯂꯨꯐꯦꯡ, ꯆꯍꯤ 32, ꯑꯄꯣꯛꯄ ꯂꯩꯈꯤꯗ꯭ꯔꯕ ꯂꯨꯈꯣꯍꯦꯟ ꯂꯨꯐꯦꯡꯅꯤ꯫ ꯃꯍꯥꯛ ꯉꯔꯥꯡ ꯒꯥꯔꯤ ꯑꯦꯛꯁꯤꯗꯦꯟ ꯊꯣꯛꯄꯗ ꯁꯣꯛꯄꯗꯒꯤ ꯀꯥꯡꯄꯣꯛꯄꯤ ꯄ꯭ꯔꯥꯏꯃꯥꯔꯤ ꯍꯣꯁꯄꯤꯇꯥꯜꯗ ꯄꯨꯈꯠꯇꯨꯅ ꯂꯥꯏꯀꯠꯅꯔꯕ ꯃꯇꯨꯡ ꯂꯥꯏꯀꯠꯅꯕ ꯉꯝꯗꯅ ꯉꯁꯤ ꯑꯌꯨꯛ ꯄꯨꯡ 9ꯒ ꯃꯤꯅꯤꯠ 40 ꯔꯣꯝ ꯇꯥꯕ ꯃꯇꯝꯗ ꯂꯩꯈꯤꯗꯕꯅꯤ꯫ ꯃꯍꯥꯛ ꯌꯥꯎꯅ ꯃꯈꯣꯏ ꯀꯨꯀꯤ ꯃꯤꯂꯤꯇꯦꯟ ꯃꯔꯤꯔꯣꯝꯅ ꯃꯩꯇꯩꯒꯤ ꯁꯂꯥꯏ ꯇꯔꯦꯠꯀꯤ ꯐꯤꯔꯥꯜꯕꯨ ꯈꯣꯡꯄꯥꯛꯅ ꯅꯦꯠꯄ ꯑꯃꯗꯤ ꯀꯥꯎꯕꯒꯤ ꯚꯤꯗꯤꯑꯣ ꯐꯨꯇꯦꯖ ꯑꯃ ꯁꯣꯁꯤꯌꯦꯜ ꯃꯤꯗꯤꯌꯥꯗ ꯊꯥꯗꯣꯔꯛꯈꯤꯕꯅꯤ꯫ ꯊꯧꯗꯣꯛ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯃꯈꯣꯏꯒꯤ ꯃꯊꯛꯇ ꯀꯔꯝꯕ ꯑꯦꯛꯁꯟ ꯂꯧꯈꯠꯀꯗꯒꯦ ꯍꯥꯏꯅ ꯑꯃꯨꯛ ꯀꯣꯟꯅ ꯁꯦꯟꯇꯔ ꯑꯃꯁꯨꯡ ꯁ꯭ꯇꯦꯠ ꯂꯩꯉꯥꯛꯇ ꯈꯪꯍꯟꯈꯤꯕ ꯂꯩꯈ꯭ꯔꯕꯅꯤ ꯍꯥꯏꯔꯤ꯫ ꯉꯁꯤꯒꯤꯗꯤ ꯚꯤꯗꯤꯑꯣꯁꯦ ꯃꯇꯥꯡ ꯑꯁꯤꯒ ꯂꯣꯏꯁꯤꯟꯖꯔꯒꯦ꯫ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯌꯨ ꯍꯥꯏꯅ ꯄꯥꯔꯤ ꯏꯃꯣꯝ ꯆꯦꯅꯦꯜꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ꯫